ꯁꯞꯄꯣꯔꯠ ꯇꯧꯕꯒꯤ ꯊꯥꯛꯇ ꯂꯩꯔꯝꯃꯦꯕ꯫ ꯁꯤ ꯍꯧꯖꯤꯛꯇ ꯃꯣꯏꯅ ꯉꯥꯡꯊꯣꯛꯄꯗ ꯈꯪꯉꯦꯀꯣ꯫ ꯑꯁꯨꯛ ꯀꯨꯏꯕ ꯃꯤꯌꯥꯝꯅ NRC ꯆꯠꯅꯍꯜꯂꯨ ꯂꯥꯎꯕꯗ ꯍꯧꯖꯤꯛ ꯐꯥꯎꯗ ꯃꯣꯏꯗꯤ ꯁꯞꯄꯣꯔꯠ ꯇꯧꯕꯒꯤ ꯊꯥꯛ ꯈꯛꯇ ꯂꯩꯔꯝꯃꯦꯕ꯫ ꯃꯤ ꯇꯧꯔꯤꯗ ꯁꯞꯄꯣꯔꯠ ꯇꯧꯒꯦ꯫ ꯀꯅꯥꯅ ꯑꯗꯨꯗꯤ NRCꯒꯤ ꯑꯣꯊꯣꯔꯤꯇꯤ, ꯀꯝꯄꯤꯇꯦꯟ ꯑꯣꯊꯣꯔꯤꯇꯤꯁꯦ, NRC ꯆꯠꯅꯕ ꯀꯝꯄꯤꯇꯦꯟ ꯑꯣꯊꯣꯔꯤꯇꯤ ꯍꯥꯏꯒꯦꯔꯥ, ꯑꯦꯄ꯭ꯔꯣꯄ꯭ꯔꯤꯌꯦꯠ ꯑꯣꯊꯣꯔꯤꯇꯤ ꯍꯥꯏꯒꯦꯔꯥ, ꯑꯗꯨ ꯀꯅꯥ ꯑꯣꯏꯗꯣꯏꯅꯣꯕ ꯑꯗꯨꯗꯤ? ꯃꯣꯏꯅ ꯁꯞꯄꯣꯔꯠ ꯇꯧꯕꯒꯤ ꯊꯥꯛꯇ ꯂꯩꯔꯗꯤ ꯑꯩꯈꯣꯏ ꯍꯥꯏꯅ ꯒꯣꯔꯃꯦꯟ ꯑꯩꯈꯣꯏꯅ ꯗꯥꯏꯇ ꯂꯧꯔꯤ, NRC ꯆꯠꯅꯅꯕꯒꯤꯗꯃꯛꯇ ꯃꯗꯨ ꯑꯩꯈꯣꯏ ꯋꯥꯠ ꯑꯦꯚꯔ ꯇꯧꯕ ꯌꯥꯕ ꯑꯩꯈꯣꯏ ꯇꯧꯅꯤ, ꯃꯌꯥꯝꯒꯤ ꯑꯇꯤꯡꯕ ꯑꯄꯥꯝꯕ ꯊꯨꯡꯒꯅꯤꯅ ꯍꯥꯏꯕꯤꯒꯗꯕꯅꯦꯕ꯫ ꯑꯗꯨꯅꯅꯤ NRCꯅ ꯍꯥꯟꯅ ꯇꯧꯔꯒ ꯁꯦꯟꯁꯁꯅ ꯀꯣꯟꯅ ꯇꯧꯁꯦ ꯍꯥꯏꯁꯦ꯫ ꯁꯦꯟꯁꯁ ꯍꯟꯗꯛ ꯇꯧꯔꯤꯕ ꯁꯦꯟꯁꯁꯁꯦ ꯃꯌꯥꯝꯅ ꯊꯤꯡꯉꯤ, ꯊꯤꯡꯗꯕ ꯁꯨꯡꯌꯥ ꯌꯥꯗꯦꯕ꯫ ꯍꯦꯛ ꯊꯤꯡꯍꯧꯗꯕ ꯃꯇꯝꯗ ꯀꯩꯅꯣ ꯇꯧꯅꯦꯕ, ꯑꯩꯈꯣꯏ ꯀꯦꯟꯗ꯭ꯔꯁꯦ ꯗꯤꯂꯤꯃꯤꯇꯦꯁꯟ ꯇꯧꯔꯛꯀꯅꯤꯀꯣ꯫ ꯗꯤꯂꯤꯃꯤꯇꯦꯁꯟ ꯇꯧꯀꯥꯟꯗ ꯁꯦꯗꯨꯜ ꯇ꯭ꯔꯥꯏꯕꯀꯤ 34 ꯑꯣꯏꯅꯦꯕ꯫ 34ꯒꯤ ꯃꯅꯨꯡꯗ ꯀꯨꯀꯤꯒꯤ 20, ꯅꯥꯒꯥꯒꯤ 14꯫ ꯖꯦꯅꯔꯦꯜ ꯑꯣꯏꯔꯤꯕ ꯇꯝꯄꯥꯛꯀꯤ ꯚꯦꯂꯤꯁꯦ, ꯁꯤꯗꯅ 26 ꯑꯣꯏꯅꯦꯕ꯫ ꯍꯥꯏꯗꯤ ꯀꯥꯡꯄꯣꯛꯄꯤꯁꯦ ꯄꯥꯗ꯭ꯔꯕꯅꯤꯀꯣ, ꯑꯩꯈꯣꯏꯅ ꯖꯦꯅꯔꯦꯜ ꯁꯤꯠꯅꯦ ꯀꯥꯏꯅ ꯑꯩꯈꯣꯏ ꯀꯥꯗꯧ ꯂꯩꯇ꯭ꯔꯦꯕ꯫ ꯀꯤꯁꯣꯔ ꯊꯄꯥꯅ ꯊꯥꯏꯅ ꯈꯔ ꯀꯥꯔꯝꯕꯩ ꯋꯥꯅꯤ, ꯍꯧꯖꯤꯛꯇꯤ ꯀꯥꯡꯄꯣꯛꯄꯤꯗ ꯑꯩꯈꯣꯏ ꯀꯩꯅꯣꯅ ꯑꯗꯨꯝ ꯅꯦꯝꯆꯥ ꯀꯤꯞꯒꯦꯟ ꯑꯗꯨꯝ ꯀꯥ ꯂꯩꯈ꯭ꯔꯕꯅꯤꯅ ꯀꯥꯡꯄꯣꯛꯄꯤ ꯖꯦꯅꯔꯦꯜ ꯁꯤꯠ ꯑꯣꯏꯁꯨ ꯄꯥꯗ ꯌꯥꯔꯦꯕ꯫ ꯑꯗꯣ ꯗꯤꯂꯤꯃꯤꯇꯦꯁꯟ ꯇꯧꯕꯗ ꯃꯁꯤ ꯊꯤꯡꯗ ꯌꯥꯗꯦꯕ꯫ ꯍꯟꯗꯛꯀꯤ ꯗꯤꯂꯤꯃꯤꯇꯦꯁꯟꯁꯤꯗꯤ, ꯁꯤꯒꯤ ꯗꯤꯂꯤꯃꯤꯇꯦꯁꯟꯁꯤꯒ 2031ꯗ ꯇꯧꯒꯗꯧꯕ ꯗꯤꯂꯤꯃꯤꯇꯦꯁꯟ ꯈꯦꯠꯅꯩꯌꯦꯕ꯫ ꯍꯟꯗꯛꯀꯤ ꯗꯤꯂꯤꯃꯤꯇꯦꯁꯟ ꯃꯈꯜ ꯑꯅꯤ ꯂꯩꯌꯦꯕ꯫ ꯍꯟꯗꯛꯀꯤ ꯇꯧꯗꯧꯕ ꯁꯦꯟꯁꯁ ꯇꯧꯔꯒ ꯇꯧꯒꯗꯧꯕ ꯗꯤꯂꯤꯃꯤꯇꯦꯁꯟꯁꯤꯅ ꯀꯦꯟꯗ꯭ꯔ 60ꯁꯤ ꯃꯅꯨꯡꯗ ꯎꯪꯒꯗꯕ, ꯃꯤ ꯃꯁꯤꯡꯗꯨꯒꯤ ꯃꯅꯨꯡꯗ ꯎꯪꯅꯒꯗꯕ, ꯀꯦꯟꯗ꯭ꯔ ꯍꯦꯟꯒꯠꯇꯕꯤ꯫ 60ꯗꯨ ꯃꯅꯨꯡꯗ, ꯑꯦꯁ, ꯅꯪꯒꯤꯁꯤ ꯌꯥꯝꯃꯜꯂꯦ, ꯁꯣꯝꯅ ꯌꯥꯝꯃꯦ, ꯃꯤ ꯃꯁꯤꯡꯁꯤ ꯁꯣꯝꯅ ꯈꯔ ꯌꯥꯝ ꯆꯠꯈ꯭ꯔꯁꯤ, ꯍꯥꯞꯇꯣꯛ ꯍꯥꯞꯆꯤꯟ ꯇꯧꯕ꯫ ꯑꯁꯤꯒꯤ ꯃꯁꯤꯡꯗꯤ ꯍꯦꯟꯒꯠꯂꯣꯏꯕ ꯁꯤꯒꯤ ꯗꯤꯂꯤꯃꯤꯇꯦꯁꯟꯁꯤꯅ꯫ 31ꯗ ꯇꯧꯒꯗꯕ ꯀꯦꯟꯗ꯭ꯔ ꯗꯤꯂꯤꯃꯤꯇꯦꯁꯟꯗꯤ ꯄꯥꯔꯂꯥꯃꯦꯟꯗꯒ ꯄꯥꯁ ꯇꯧꯗꯣꯏꯅꯤꯀꯣ꯫ ꯇꯧꯔ ꯇꯧꯔꯛꯀꯗꯣꯏꯁꯤꯅ ꯀꯦꯟꯗ꯭ꯔ ꯃꯤ ꯃꯁꯤꯡꯗꯨꯒꯤ ꯑꯣꯏꯅ ꯀꯦꯟꯗ꯭ꯔ ꯃꯁꯤꯡ ꯍꯦꯟꯒꯠꯇꯣꯏꯅꯦꯕ꯫ 60ꯁꯤ 70 ꯌꯧꯒꯦ, 80 ꯌꯧꯒꯦ, 75 ꯌꯧꯒꯦ, ꯀꯌꯥ ꯌꯧꯗꯣꯏꯅꯣ ꯈꯪꯗꯦꯀꯣ꯫ ꯂꯩꯔꯝꯕ ꯃꯤ ꯃꯁꯤꯡꯗꯨꯒꯤ ꯂꯩꯗ ꯗꯤꯂꯤꯃꯤꯇꯦꯁꯟ ꯀꯃꯤꯇꯤꯅ ꯃꯣꯏꯅ ꯁꯦꯝꯃꯛꯀꯅꯤ, ꯀꯃꯤꯁꯟꯅ ꯃꯤ 40,000, 40ꯅ ꯀꯦꯟꯗ꯭ꯔ ꯑꯃꯃꯝ ꯁꯥꯖꯤꯔꯥ, 75ꯅ ꯁꯥꯖꯤꯔꯥ, 50ꯅ ꯁꯥꯖꯤꯔꯥ ꯍꯥꯏꯕ ꯃꯣꯏꯅ ꯍꯣꯠꯂꯛꯑꯅꯤꯀꯣ꯫ ꯑꯗꯨꯒꯤ ꯃꯇꯨꯡ ꯏꯟꯅ ꯃꯤ 40,000, 40ꯅ ꯁꯥꯔꯒꯁꯦ 40, 40, 40, 40 ꯆꯠꯂꯒ ꯑꯩꯈꯣꯏ ꯂꯥꯈ 30, 40 ꯂꯩꯔꯝꯃꯦ ꯈꯜꯂꯁꯦ, ꯂꯥꯈ 40ꯗꯨꯕꯨ 40, 40ꯅ ꯌꯦꯟꯗ ꯀꯦꯟꯗ꯭ꯔ 70 ꯑꯣꯏꯒꯦ, 80 ꯑꯣꯏꯒꯦ, 90 ꯑꯣꯏꯒꯦ, ꯑꯗꯨꯃꯥꯏꯅ ꯑꯣꯏꯗꯣꯏꯅꯦꯕ꯫ ꯑꯗꯨꯒꯤ ꯗꯤꯂꯤꯃꯤꯇꯦꯁꯟ 2031ꯗ ꯇꯧꯗꯣꯏꯁꯤꯅ ꯀꯦꯟꯗ꯭ꯔ ꯍꯦꯟꯒꯠꯄꯒꯤꯅꯦꯕ꯫ ꯀꯦꯟꯗ꯭ꯔ ꯃꯁꯤꯡ ꯍꯦꯟꯒꯠꯄꯒꯤ꯫ ꯑꯗꯣ ꯍꯟꯗꯛꯀꯤꯁꯤꯅ ꯀꯦꯟꯗ꯭ꯔ ꯃꯅꯨꯡꯗ ꯑꯣꯟꯅꯗꯣꯏꯅꯦꯕꯀꯣ꯫ ꯃꯅꯨꯡꯗ ꯑꯣꯟꯅꯕ ꯃꯇꯝꯗ ꯁꯤꯠ 40 ꯂꯩꯔꯝꯕ ꯑꯩꯈꯣꯏꯒꯤ ꯖꯦꯅꯔꯦꯜꯒꯤ ꯁꯤꯠ 40ꯁꯦ ꯇꯝꯄꯥꯛꯁꯦ꯫ ꯑꯟꯔꯤꯖꯔꯚ ꯑꯩꯈꯣꯏꯅ ꯖꯦꯅꯔꯦꯜ ꯍꯥꯏꯔꯤꯁꯤꯅꯦꯀꯣ꯫ ꯃꯁꯤ ꯂꯣꯏ ꯅꯥꯀꯟ ꯈꯨꯗꯤꯡꯃꯛꯅ ꯂꯩꯔꯤꯕ ꯑꯟꯔꯤꯖꯥꯔꯚꯁꯦ꯫ ꯃꯁꯤꯗꯩꯗ ꯇꯝꯄꯥꯛꯀꯤꯁꯦ, ꯑꯩꯈꯣꯏ ꯂꯥꯏꯕ ꯉꯥꯡꯕ ꯃꯤ ꯃꯌꯥꯝꯅ ꯈꯪꯕ ꯌꯥꯕ ꯂꯥꯏꯕꯗ ꯇꯝꯄꯥꯛꯀꯤꯁꯤꯗ ꯑꯩꯈꯣꯏꯒꯤ 40ꯁꯤꯒꯤ ꯃꯅꯨꯡꯗ ꯑꯩꯈꯣꯏ 30ꯒ, ꯀꯩꯅꯣ, 26ꯇ ꯍꯟꯊꯔꯅꯦꯕ꯫ ꯑꯗꯨꯒ ꯍꯧꯖꯤꯛ ꯍꯧꯖꯤꯛ ꯆꯤꯡꯗ ꯂꯩꯔꯤꯕ ꯀꯩꯅꯣꯁꯤ ꯑꯩꯈꯣꯏꯒꯤ ꯀꯥꯡꯄꯣꯛꯄꯤ ꯄꯥꯁꯤꯟꯕꯤꯁꯤ 20 ꯍꯥꯏꯁꯦꯀꯣ, ꯁꯤꯒ 20ꯁꯤꯒꯤ ꯃꯅꯨꯡꯗ ꯀꯩꯅꯣ ꯇꯧꯔꯅꯦꯕ, ꯁꯦꯗꯨꯜ ꯑꯩꯈꯣꯏꯒꯤ ꯃꯁꯤꯗꯅ 34 ꯌꯧꯈ꯭ꯔꯅꯦꯕ꯫ ꯑꯗꯨꯗꯩꯗꯤ 34ꯁꯤ ꯃꯅꯨꯡꯗ ꯑꯃꯨꯛ ꯀꯅꯥ ꯇꯧꯏ? ꯌꯦꯜꯍꯧꯃꯤ ꯑꯁꯦꯡꯕ ꯑꯣꯏꯔꯤꯕ ꯅꯥꯒꯥꯅ ꯈꯔ ꯌꯥꯝ ꯐꯪꯒꯠꯆꯕ ꯑꯣꯏꯗꯤ ꯐꯕ꯫ ꯀꯨꯀꯤꯁꯤꯅ ꯃꯤꯇꯣꯞꯁꯦ ꯑꯇꯣꯝꯗꯩ ꯆꯪꯁꯤꯜꯂꯛꯑꯒ ꯑꯩꯈꯣꯏ ꯏꯂꯤꯒꯦꯜ ꯏꯃꯤꯒ꯭ꯔꯦꯟ ꯃꯌꯥꯝ ꯆꯪꯁꯤꯜꯂꯒ ꯃꯣꯏꯅ 20 ꯑꯣꯏꯅꯦꯕ ꯁꯤꯠꯁꯦ, MLA ꯁꯤꯠꯁꯦ ꯃꯣꯏ 20ꯅꯤꯀꯣ꯫ 1967ꯗ ꯀꯩꯅꯣꯁꯤ ꯑꯩꯈꯣꯏ ꯀꯨꯀꯤꯒꯤ ꯁꯤꯠꯁꯦ ꯑꯃꯈꯛꯇꯅꯦꯕ꯫ ꯑꯃꯈꯛꯇꯅꯤ꯫ 30, ꯑꯩꯈꯣꯏ ꯄꯥꯏꯇꯦ ꯑꯃ ꯌꯥꯎꯒꯗ, 30 ꯂꯩꯉꯩꯗ 10ꯗꯤ ꯁꯦꯗꯨꯜ ꯇ꯭ꯔꯥꯏꯕꯅꯤꯗꯅ꯫ ꯀꯨꯀꯤ ꯑꯃ, ꯄꯥꯏꯇꯦ ꯑꯃ, ꯅꯥꯒꯥꯒꯤ ꯅꯤꯄꯥꯟꯅꯦꯕ꯫ ꯑꯗꯨ 67ꯗꯒꯤ ꯍꯧꯖꯤꯛ 1967 ꯍꯧꯖꯤꯛ 2026ꯁꯦ ꯄꯥꯔꯁꯦꯕꯀꯣ꯫ ꯃꯁꯤ ꯆꯍꯤ 60ꯅꯦꯕ꯫ ꯆꯍꯤ 60ꯗ ꯃꯅꯤꯄꯨꯔꯁꯦ ꯄꯨꯡ ꯌꯣꯠ ꯌꯣꯠꯀꯦ ꯍꯥꯏꯕꯅꯦꯕ, ꯌꯥꯝ ꯁꯝꯕꯗ꯫ ꯆꯍꯤ 60ꯁꯦ ꯃꯣꯏꯅ ꯌꯣꯠꯀꯦ ꯍꯥꯏꯕꯅꯦ꯫ ꯀꯗꯥꯏꯗꯒꯤ ꯆꯪꯉꯛꯏꯅꯣ? ꯑꯗ ꯏꯂꯤꯒꯦꯜ ꯏꯃꯤꯒ꯭ꯔꯦꯟ ꯃꯌꯥꯝ ꯆꯪꯍꯜꯂꯒ ꯇꯧꯕꯅꯦꯕ꯫ ꯃꯣꯏꯅ ꯃꯁꯥꯒꯤ ꯍꯦꯟꯒꯠꯄ ꯊꯣꯛꯄ ꯅꯦꯆꯔꯦꯜ ꯒ꯭ꯔꯣꯠꯇꯨ ꯂꯩꯗꯅ ꯃꯁꯥꯅ ꯄꯣꯛꯐꯝ ꯊꯣꯛꯄ ꯃꯤꯗꯣ ꯄꯣꯛꯑꯒ ꯍꯦꯟꯒꯠꯆꯕ ꯑꯣꯏꯗꯤ ꯌꯥꯏꯑꯕ꯫ ꯑꯁꯤꯗ ꯂꯩꯖꯔꯕ, ꯋꯥꯖꯔꯕ ꯃꯌꯥꯝꯗꯣ ꯂꯩꯖꯔꯒ ꯃꯣꯏꯅ ꯀꯨꯀꯤ ꯖꯣꯁꯤꯡꯁꯦ ꯃꯁꯤꯡ ꯍꯦꯟꯒꯠꯆꯈꯤꯕ ꯀꯩꯁꯨ ꯀꯥꯏꯗꯦꯕ꯫ ꯑꯗꯨ ꯆꯠꯅꯕꯤꯅꯦ꯫ ꯅꯠꯇꯕꯤꯗ ꯈꯣꯝꯖꯤꯜꯂꯒ ꯍꯧꯖꯤꯛꯁꯨ ꯃꯅꯤꯄꯨꯔꯗ ꯁꯦꯟꯁꯁꯀꯤ ꯏꯔꯥꯡ ꯈꯔ ꯂꯩꯔꯦ, NRCꯒꯤ ꯏꯔꯥꯡ ꯈꯔ ꯂꯩꯔꯕꯅꯤꯅ, ꯃꯁꯤꯒꯤ ꯏꯔꯥꯡ ꯇꯧꯅꯕ ꯃꯣꯏꯅ ꯑꯥꯗꯒꯤ, ꯃꯣꯏ ꯃꯄꯥꯟ ꯂꯝꯗꯒꯤ ꯃꯣꯏꯅ ꯀꯩꯅꯣ ꯄꯨꯁꯤꯜꯂꯛꯑꯅꯦ, ꯃꯤ ꯃꯌꯥꯝ ꯑꯃ ꯍꯧꯖꯤꯛꯁꯤ ꯄꯨꯁꯤꯜꯂꯒ ꯏꯔꯥꯡ ꯇꯧꯅꯕ ꯔꯤ ꯇꯧ ꯂꯩꯔꯦꯕ꯫ ꯀꯩꯒꯤꯅꯣ ꯍꯥꯏ ꯀꯥꯟꯗ ꯍꯦꯛ ꯃꯣꯏꯅ ꯇꯧꯗꯦ, ꯑꯗꯨ ꯁꯦꯟꯁꯁꯁꯤ ꯀꯩꯒꯨꯝꯕ ꯇꯧꯍꯟꯈ꯭ꯔꯕ, ꯁꯦꯟꯁꯁꯁꯤ ꯑꯩꯈꯣꯏꯅ ꯕꯨꯛ ꯐꯣꯝꯗ ꯂꯥꯏꯔꯤꯛ ꯑꯃ ꯑꯣꯏꯅ ꯐꯣꯡꯉꯅꯤ, ꯁꯦꯟꯁꯁꯁꯤ ꯃꯁꯤꯡ ꯊꯤꯈꯤꯕꯗꯀꯣ, ꯑꯣꯊꯣꯔꯤꯇꯤ ꯑꯣꯏꯍꯜꯂꯛꯇꯣꯏꯅꯦꯕ꯫ ꯃꯗꯒꯤ NRC ꯇꯧꯅꯕ ꯍꯣꯠꯅꯕ ꯁꯨꯡꯌꯥ ꯌꯥꯔꯣꯏ, ꯃꯣꯏꯅ ꯏꯔꯥꯡ ꯊꯣꯛꯍꯜꯂ ꯊꯣꯛꯍꯜꯂ ꯂꯩꯅꯦꯕ꯫ ꯑꯗꯨ ꯀꯩꯒꯤꯅꯣ ꯍꯥꯏꯗꯤ ꯏꯔꯥꯡ ꯊꯣꯛꯍꯟꯅꯕꯒꯤ ꯃꯤ ꯂꯩꯌꯦꯕ ꯃꯣꯏꯗ꯫ ꯏꯔꯥꯡ ꯊꯣꯛꯍꯟꯅꯕꯒꯤ ꯄꯩꯁꯥ ꯂꯩꯌꯦꯕ꯫ ꯏꯔꯥꯡ ꯊꯣꯛꯍꯟꯅꯕꯒꯤ ꯈꯨꯠꯂꯥꯏ ꯂꯩꯌꯦꯕ꯫ ꯍꯧꯖꯤꯛꯁꯨ ꯍꯣꯟꯖꯟꯕ ꯂꯦꯞꯇ꯭ꯔꯤꯕ꯫ ꯑꯗꯨꯅ ꯉꯁꯤ ꯀꯩꯒꯨꯝꯕ ꯃꯤꯁꯤꯡ, ꯉꯁꯤ ꯍꯧꯖꯤꯛ ꯁꯦꯟꯁꯁ ꯇꯧꯕꯗꯅꯦ, ꯃꯣꯏꯗ ꯃꯤ ꯈꯔ ꯑꯩꯈꯣꯏ ꯂꯩꯕ ꯃꯁꯤꯡꯁꯦ, ꯁꯤꯗꯒꯤ ꯍꯌꯦꯡ ꯇꯧꯕ, ꯍꯪꯆꯤꯠ ꯇꯧꯕ, ꯃꯁꯤ ꯑꯃ ꯇꯧꯔꯒ ꯊꯦꯡꯊꯔꯤꯉꯩ ꯃꯤ ꯃꯁꯤꯡ ꯍꯦꯟꯒꯠꯂꯛꯀꯅꯦꯕ꯫ ꯑꯗꯨꯅ NRC ꯌꯥꯝ ꯉꯟꯅ ꯇꯧꯍꯧꯗꯕ ꯌꯥꯔꯣꯏꯕ꯫ ꯃꯔꯝꯗꯤ ꯑꯁꯣꯝꯗ ꯁꯝꯕꯟ ꯈꯥꯖꯤꯜꯂꯒ, ꯁꯝꯕꯟ ꯈꯥꯖꯤꯟ ꯊꯝꯕ ꯃꯤ ꯀꯅꯥꯝ ꯆꯪꯍꯟꯗ꯭ꯔꯒ ꯑꯩꯈꯣꯏ ꯁꯤꯗ ꯋꯥꯏꯁꯤꯟꯅꯩꯅꯦꯕ, ꯅꯠꯇ꯭ꯔꯤꯑꯕ꯫ ꯑꯁꯣꯝꯗ ꯁꯝꯕꯟꯁꯤ ꯄꯣꯔꯁ ꯕꯣꯔꯗꯔꯅꯤ, ꯑꯗꯨꯅꯦ ꯑꯗꯥꯅꯦ ꯍꯥꯏꯕ ꯅꯠꯇꯦ, ꯄꯨꯔꯥ ꯑꯣꯄꯟꯅꯦꯕ ꯂꯩꯁꯦ꯫ ꯑꯣꯄꯟ ꯕꯣꯔꯗꯔꯅꯤꯅ ꯂꯣꯏ ꯆꯪꯉꯒ ꯑꯁꯣꯝꯗꯒꯤ ꯂꯣꯏ ꯆꯪꯁꯤꯜꯂ ꯂꯩꯌꯦꯕ꯫ ꯑꯗꯨꯅ ꯑꯩꯈꯣꯏ 2015ꯗ ꯃꯅꯤꯄꯨꯔ ꯒꯣꯔꯃꯦꯟꯅ ꯕꯤꯜ ꯑꯍꯨꯝ ꯄꯥꯁ ꯇꯧꯋꯤꯗꯅ, Protection of Manipur People's Bill, ꯑꯗꯒꯤ ꯑꯅꯤꯁꯨꯕꯗ Manipur Land and Revenue ꯀꯩꯅꯣꯗꯤ ꯔꯤꯐꯣꯔꯝꯁ ꯕꯤꯜꯗꯨꯃ ꯄꯥꯁ ꯇꯧꯋꯤꯗꯅ, ꯑꯗꯒꯤ Manipur Shops and Establishment Bill 2015ꯗ pass ꯇꯧꯕꯗ ꯆꯨꯔꯆꯥꯟꯄꯨꯔꯗ ꯃꯤ ꯃꯥꯄꯟ ꯁꯤꯗꯣꯛꯏꯅꯦꯕ꯫ ꯍꯦꯛ ꯃꯣꯏꯗ ꯈꯤꯇꯪ ꯌꯦꯜꯍꯧꯃꯤ ꯅꯠꯇꯕ ꯏꯂꯤꯒꯦꯜ ꯏꯃꯤꯒ꯭ꯔꯦꯟ ꯈꯟꯗꯣꯛꯅꯕꯒꯤ ꯈꯣꯡꯊꯥꯡ ꯊꯥꯡꯕ ꯃꯇꯝꯗ ꯃꯣꯏꯁꯤ ꯀꯩꯅꯣ ꯍꯦꯛꯇ ꯍꯧꯋꯦꯕ, ꯏꯔꯥꯡ ꯍꯦꯛꯇ ꯍꯧꯋꯦꯕ꯫ ꯍꯧꯖꯤꯛ ꯏꯔꯥꯡ ꯍꯧꯔꯦ꯫ ꯑꯩꯈꯣꯏꯒꯤ ꯁꯦꯟꯁꯁ ꯇꯧꯗꯣꯔꯦ ꯈꯣꯠꯇꯣꯔꯦ, ꯏꯪꯒꯤꯠ ꯃꯌꯥꯝ ꯇꯧꯗꯅ ꯈꯣꯠꯇꯅ ꯈꯔ ꯃꯅꯤꯄꯨꯔꯤ ꯏꯈꯠꯂꯛꯄꯗ, 51ꯁꯤꯅ, 1951 ꯀꯠ ꯑꯣꯐ ꯕꯦꯖꯤꯌꯥꯔꯁꯤ ꯑꯣꯏꯕ ꯌꯥꯔꯣꯏ, ꯍꯥꯏꯗꯤ ꯕꯦꯟꯆ ꯃꯥꯔꯛꯁꯤ ꯑꯣꯏꯕ ꯌꯥꯔꯣꯏ, ꯄꯣꯏꯟꯠ ꯑꯣꯐ ꯔꯤꯐꯔꯦꯟꯁꯁꯤ ꯑꯗꯨ ꯑꯣꯏꯕ ꯌꯥꯔꯣꯏ ꯍꯥꯏꯕ, ꯑꯗꯒꯤ ꯆꯍꯤ ꯂꯧꯕ ꯌꯥꯔꯣꯏ ꯀꯥꯏꯅ ꯃꯣꯏ ꯍꯥꯏꯒꯠꯂꯛꯏꯅꯦꯕ꯫ ꯃꯔꯝ ꯑꯃ ꯄꯤꯁꯤꯜꯂꯀꯥꯟꯗꯀꯣ꯫ ꯑꯗꯨꯗꯨꯅ ꯃꯗꯨ ꯀꯩꯝꯇ ꯌꯦꯠꯅꯤꯡꯉꯥꯏ ꯇꯧꯕ ꯋꯥꯅꯤ, ꯃꯗꯨ ꯑꯟꯅꯦꯁꯦꯁꯔꯤ ꯀꯩꯅꯣꯅꯤ, ꯋꯥꯐꯝ ꯑꯃꯅꯤ꯫ ꯑꯗꯨꯅ ꯃꯗꯨꯗꯤ ꯍꯥꯟꯅꯒꯤ ꯗꯣꯀꯨꯃꯦꯟ ꯀꯩꯀꯩꯗ ꯂꯩꯕ ꯚꯤꯂꯦꯖ ꯀꯌꯥꯔꯤ, ꯑꯩꯈꯣꯏꯒꯤ ꯚꯤꯂꯦꯖ ꯗꯤꯔꯦꯛꯇꯣꯔꯤ ꯂꯩꯅꯤ, ꯗꯤꯔꯦꯛꯇꯣꯔꯤ ꯐꯥꯛꯇꯣꯛꯑꯀꯥꯟꯗ ꯃꯗꯨꯒꯤ ꯂꯩꯔꯝꯕ ꯗꯣꯀꯨꯃꯦꯟ ꯅꯨꯡꯒꯤ ꯑꯗꯨꯝ ꯁꯥꯒꯗꯕꯅꯦ, ꯃꯣꯏꯒꯤ ꯋꯥꯐꯝꯗ ꯀꯥꯟꯅꯔꯣꯏꯕ꯫ ꯑꯗꯨꯕꯨ ꯃꯤ ꯂꯩꯕ, ꯅꯣꯡꯃꯩ ꯂꯩꯕ, ꯄꯩꯁꯥ ꯂꯩꯕ ꯃꯤ ꯏꯔꯥꯡ ꯊꯣꯛꯍꯟꯕꯗꯤ ꯉꯝꯃꯦꯕ꯫ ꯑꯗꯨꯗꯨꯅꯅꯦ ꯑꯩꯈꯣꯏꯅ ꯍꯦꯛ ꯍꯥꯏꯖꯩꯁꯦ, ꯒꯣꯔꯃꯦꯟꯅ ꯌꯥꯝ ꯊꯨꯅ ꯁꯤ ꯂꯥꯡꯗꯅ ꯈꯣꯠꯇꯅ ꯂꯩꯕ ꯌꯥꯔꯣꯏ, ꯂꯥꯡꯗꯅ ꯈꯣꯠꯇꯅ ꯂꯩꯉꯩꯗ ꯑꯁꯣꯝꯗ ꯃꯤ ꯂꯦꯞꯇꯅ ꯆꯪꯁꯤꯜꯂꯛꯑꯦꯕ꯫ ꯆꯪꯁꯤꯜꯂꯛꯏ, ꯁꯨꯝ ꯌꯥꯝꯈꯠꯂꯛꯀꯅꯤ, ꯁꯨꯝ ꯌꯥꯝꯈꯠꯂꯛꯀꯅꯤ꯫ ꯍꯧꯖꯤꯛꯇ ꯍꯣꯠꯄ, ꯑꯩ ꯍꯧꯖꯤꯛ ꯍꯣꯠꯂꯤꯕ ꯗꯥꯇꯥꯗꯣ, ꯆꯍꯤꯃꯨꯛꯀꯤ ꯑꯣꯏꯕ, ꯃꯃꯥꯡꯒꯤ ꯑꯣꯏꯕ ꯃꯤ ꯃꯁꯤꯡꯗꯣ ꯍꯣꯠꯄ ꯗꯥꯇꯥꯅꯦꯕ꯫ 60ꯁꯤꯒꯤ ꯃꯅꯨꯡꯗ ꯍꯧꯖꯤꯛꯁꯤ ꯁꯦꯟꯁꯁ ꯇꯧꯔꯗꯤ ꯃꯣꯏꯗꯅ ꯁꯦꯗꯨꯜ ꯇ꯭ꯔꯥꯏꯕꯇ 34 ꯆꯠꯀꯅꯤ, 34ꯗ ꯅꯥꯒꯥꯒꯤ 14, ꯀꯨꯀꯤꯒꯤ 20 ꯆꯠꯀꯅꯤ꯫ ꯁꯣꯝꯗ ꯑꯩꯈꯣꯏꯒꯤ ꯚꯦꯂꯤꯗ ꯍꯥꯏꯇꯥꯔꯦ, ꯖꯦꯅꯔꯦꯜ ꯑꯦꯔꯤꯌꯥ ꯑꯟꯔꯤꯖꯥꯕꯁꯤꯗꯅ ꯑꯩꯈꯣꯏ ꯀꯩꯅꯣ ꯆꯠꯀꯅꯤ, 26 ꯆꯠꯀꯅꯤ꯫ 26ꯁꯤꯗꯤ ꯑꯩꯈꯣꯏꯒꯤ ꯆꯤꯡꯃꯤ ꯀꯥꯡꯕꯨꯁꯨ ꯂꯦꯞꯄ ꯌꯥꯗꯣꯏꯅꯤꯀꯣ꯫ ꯑꯁꯤ ꯍꯥꯏꯁꯦ ꯃꯃꯥꯡꯒꯤ ꯍꯧꯖꯤꯛꯇ ꯍꯌꯦꯡ ꯍꯪꯆꯤꯠ ꯑꯃꯨꯛ ꯈꯔ ꯂꯩꯔꯒ ꯇꯧ ꯇꯥꯔꯗꯤ ꯃꯁꯤ ꯑꯃꯨꯛ ꯑꯁꯣꯝꯗ ꯑꯃꯨꯛ ꯁꯨꯝ ꯊꯦꯡꯊꯉꯩ ꯍꯦꯟꯒꯠꯇꯣꯏꯅꯦꯕ꯫ ꯁꯨꯝꯕ ꯃꯌꯥꯝꯁꯤꯅꯅꯦ ꯑꯩꯈꯣꯏꯅ ꯍꯧꯖꯤꯛ ꯁꯤꯒꯤ ꯗꯤꯂꯤꯃꯤꯇꯦꯁꯟ ꯇꯧꯕ ꯌꯥꯈꯤꯔꯣꯏ, ꯁꯦꯟꯁꯁ ꯇꯧꯕ ꯌꯥꯈꯤꯔꯣꯏ, ꯑꯩꯈꯣꯏ ꯀꯩꯅꯣ ꯍꯥꯟꯅ ꯀꯩꯅꯣ ꯁꯦꯟꯁꯁ ꯇꯧꯕ ꯌꯥꯈꯤꯔꯣꯏ, ꯑꯩꯈꯣꯏꯒꯤ ꯀꯩꯅꯣ ꯁꯦꯟꯁꯁ ꯇꯧꯕ ꯌꯥꯈꯤꯔꯣꯏ, NRC ꯍꯥꯟꯅ ꯇꯧꯔꯒ ꯁꯦꯟꯁꯁ ꯀꯩꯀꯩꯁꯤ ꯀꯣꯟꯅ ꯇꯧꯁꯦ ꯍꯥꯏꯅ ꯑꯁꯦꯡꯕꯗ ꯈꯪꯗꯣꯛꯑꯀꯥꯟꯗ, ꯅꯠꯇꯕ ꯃꯤ, ꯀꯥꯟꯅꯗꯕ ꯃꯤꯗꯣ ꯂꯧꯊꯣꯛꯈ꯭ꯔꯒ, ꯏꯂꯤꯒꯦꯜ ꯃꯤ ꯂꯧꯊꯣꯛꯈ꯭ꯔꯒ ꯂꯩꯖꯔꯤꯕ ꯃꯤꯗꯣ, ꯍꯥꯟꯅꯗꯩ ꯂꯩꯖꯔꯕ ꯀꯨꯀꯤꯁꯤꯡꯁꯨ, ꯖꯣꯁꯤꯡꯁꯨ, ꯖꯣꯃꯤꯁꯤꯡꯁꯨ, ꯅꯥꯒꯥ ꯑꯣꯏꯒꯦꯔꯥ, ꯁꯤꯗ ꯂꯩꯖꯔꯕ, ꯍꯥꯟꯅꯗꯩ ꯂꯩꯖꯔꯕ ꯀꯥꯡꯕꯨꯗꯨ ꯂꯩꯔꯒ, ꯃꯁꯤ ꯃꯁꯤꯡ ꯊꯤꯃꯤꯟꯅꯔꯒ, ꯃꯁꯤꯒꯤ ꯑꯣꯏꯐꯝ ꯊꯣꯛꯄ ꯑꯣꯏꯃꯤꯟꯅꯔꯒ, ꯏꯪꯅ ꯍꯤꯡꯃꯤꯟꯅꯁꯦ ꯍꯥꯏꯕꯅꯦꯕ꯫ ꯑꯗꯨꯅꯤ꯫ ꯑꯗꯨꯒ ꯍꯧꯖꯤꯛ ꯑꯃꯅ ꯍꯪꯕꯤꯈꯤꯕꯗꯣ, ꯂꯨꯞ ꯃꯌꯥꯝ ꯃꯥꯒꯤ ꯃꯥꯒꯤ ꯆꯪꯅꯕ ꯍꯥꯏꯗꯣ, ꯃꯌꯥꯝ ꯃꯁꯤ ꯂꯥꯟꯅ ꯈꯜꯍꯟꯅꯤꯡꯗꯦ ꯑꯩꯗꯤ, ꯅꯥꯀꯟ ꯅꯥꯀꯟꯗꯒꯤ ꯑꯦꯄ꯭ꯔꯣꯆ ꯇꯧꯔꯛꯄꯗꯣ꯫ ꯁꯤ ꯍꯧꯖꯤꯛꯁꯤ NRCꯁꯤ, ꯑꯩꯈꯣꯏ ꯃꯁꯤ ꯒꯚꯔꯟꯃꯦꯟꯠꯅꯁꯨ ꯁꯄꯣꯔꯠ ꯇꯧꯔꯦ, ꯃꯁꯤ ꯍꯥꯏꯔꯦ꯫ ꯑꯗꯨꯒꯤ ꯃꯊꯛꯇ, ꯅꯨꯃꯤꯠ ꯈꯔꯅꯤꯒꯤ ꯃꯃꯥꯡꯗ ꯑꯩꯈꯣꯏꯒꯤ ꯐꯣꯔꯃꯔ ꯆꯤꯐ ꯃꯤꯅꯤꯁꯇꯔ ꯆꯠꯂꯨꯔꯦ꯫ ꯑꯗꯨꯒꯤ ꯃꯊꯛꯇ ꯍꯧꯖꯤꯛꯁꯤ ꯍꯦꯟꯅ ꯄ꯭ꯔꯦꯁꯔ ꯒ꯭ꯔꯨꯞ ꯑꯃ ꯑꯣꯏꯔꯤꯕ JFTꯒꯤ ꯃꯥꯏꯀꯩꯗꯒꯤꯁꯨ ꯑꯣꯖꯥ ꯅꯨꯃꯤꯠ ꯅꯤꯅꯤꯐꯥꯎ ꯖꯦꯅꯔꯦꯜ ꯁ꯭ꯇ꯭ꯔꯥꯏꯛ ꯇꯧꯗꯅ ꯃꯌꯥꯝ ꯁꯄꯣꯔꯠ ꯇꯧꯈ꯭ꯔꯦꯀꯣ꯫ ꯑꯗꯨꯗꯒꯤ ꯑꯃꯨꯛ ꯍꯦꯟꯗꯣꯛꯇꯅ ꯑꯩꯈꯣꯏꯒꯤ 14 CSO ꯀꯪꯂꯩꯄꯥꯛꯀꯤ, ꯑꯩꯈꯣꯏꯒꯤ ꯏꯆꯤꯜ ꯏꯅꯥꯎ ꯔꯣꯡꯃꯩ ꯌꯥꯎꯔꯦ, ꯀꯣꯝ ꯌꯥꯎꯔꯦ, ꯃꯨꯁꯂꯤꯝ ꯌꯥꯎꯔꯦ, ꯃꯩꯇꯩ ꯌꯥꯎꯔꯦ, ꯃꯈꯣꯏꯁꯨ ꯑꯃꯨꯛ ꯆꯠꯈ꯭ꯔꯦ꯫ ꯑꯗꯨꯕꯨ JFDꯒ ꯑꯩꯈꯣꯏꯒꯤ 14 CSOꯒꯤ ꯒꯣꯜꯗꯤ ꯑꯃꯈꯛꯇꯅꯦꯕ ꯑꯣꯖꯥ꯫ ꯃꯣꯏꯅ ꯇꯥꯜꯂꯤꯕ ꯑꯩꯈꯣꯏꯒꯤ ꯁꯦꯟꯁꯁ ꯇꯧꯗ꯭ꯔꯤꯉꯩꯗ NRC ꯆꯠꯅꯍꯟꯕ ꯍꯥꯏꯕꯁꯤ ꯆꯞ ꯃꯥꯟꯅꯕ ꯒꯣꯜꯅꯤ꯫ ꯑꯗꯣ ꯁꯣꯝꯗ ꯑꯣꯖꯥ ꯖꯤꯇꯦꯟꯗ꯭ꯔꯒꯤꯅ ꯁꯣꯝꯗ ꯃꯅꯤꯄꯨꯔꯗ ꯄ꯭ꯔꯣꯇꯦꯁ ꯆꯪꯁꯤꯜꯍꯧꯕ, ꯑꯗꯨꯒ 14 CSOꯒꯤꯅ ꯗꯦꯜꯂꯤꯗ ꯆꯠꯂꯒ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯃꯤꯅꯤꯁꯇꯔ, ꯑꯩꯈꯣꯏꯒꯤ ꯃꯔꯤ ꯂꯩꯅꯕ ꯃꯌꯥꯝ ꯎꯅꯒꯅꯤ ꯍꯥꯏꯗꯅ ꯆꯠꯈꯤꯕ꯫ ꯑꯗꯨꯗ ꯃꯁꯤꯗ ꯑꯣꯖꯥ ꯌꯦꯡꯕ ꯌꯥꯔꯤꯁꯤ ꯈꯣꯡꯖꯪꯁꯤꯗ ꯆꯞ ꯃꯥꯟꯅꯕ ꯄꯥꯟꯗꯝꯅꯤ, ꯈꯣꯡꯖꯪꯁꯤꯗ ꯈꯦꯠꯅꯔꯤꯁꯤ ꯀꯔꯤꯅꯣ ꯍꯥꯏꯕꯁꯤꯃꯁꯨ ꯑꯣꯖꯥ ꯃꯤꯌꯥꯝꯅ ꯀꯩ ꯍꯥꯏꯅꯤ, ꯆꯞ ꯃꯥꯟꯅꯕ ꯄꯥꯟꯗꯝꯗ ꯑꯃꯅ ꯗꯦꯜꯂꯤꯗ ꯆꯠꯂꯤ, ꯑꯃꯅ ꯃꯅꯤꯄꯨꯔꯗ ꯈꯣꯡꯖꯪꯁꯦ ꯇꯣꯉꯥꯟ ꯇꯣꯉꯥꯟꯅ ꯆꯪꯁꯤꯜꯂꯤ, ꯀꯗꯥꯏꯗ ꯀꯔꯤ ꯈꯦꯠꯅꯔꯤꯕꯅꯣ ꯍꯥꯏꯕꯒꯤ ꯋꯥꯍꯪꯁꯤ ꯑꯣꯖꯥ ꯃꯤꯌꯥꯝꯅꯁꯨ ꯀꯟꯐ꯭ꯌꯨꯖꯟ ꯆꯠꯄꯒꯤ ꯃꯤꯌꯥꯝꯗ ꯋꯥꯐꯝ ꯑꯃꯈꯛꯁꯨ ꯂꯩꯕꯒꯤ ꯃꯃꯤ ꯇꯥꯕꯁꯦ ꯑꯣꯖꯥ ꯑꯗꯨꯝ ꯎꯖꯕ꯫ ꯑꯗꯨꯗ ꯅꯠꯇꯅ ꯑꯗꯨꯃꯁꯨ ꯂꯩꯔꯦ꯫ ꯑꯗꯨꯒꯤ ꯃꯊꯛꯇ ꯑꯃꯨꯛ ꯒꯚꯔꯟꯃꯦꯟꯠꯅ ꯍꯥꯏꯔꯤꯕꯁꯤ ꯁꯄꯣꯔꯠ ꯇꯧꯋꯦ ꯍꯥꯏꯔꯤꯕꯅꯤꯅ, NRCꯁꯤ ꯒꯚꯔꯟꯃꯦꯟꯠ ꯑꯣꯐ ꯏꯟꯗꯤꯌꯥꯅ ꯃꯅꯤꯄꯨꯔꯒꯤ NRCꯁꯦ ꯑꯞꯗꯦꯠ ꯇꯧꯕꯗ ꯃꯇꯝ ꯆꯪꯍꯟꯕ ꯌꯥꯅꯤꯡꯗꯕꯒꯤ ꯃꯃꯤ ꯑꯃꯈꯛ, ꯆꯠꯅꯍꯟꯅꯤꯡꯗꯕꯒꯤ ꯃꯃꯤ ꯑꯃꯈꯛ ꯒꯚꯔꯟꯃꯦꯟꯠ ꯑꯣꯐ ꯏꯟꯗꯤꯌꯥꯅ ꯎꯠꯂꯤꯕꯁꯤꯅ ꯀꯔꯤꯒꯤꯅꯣ ꯍꯥꯏꯕꯁꯤꯃꯁꯨ ꯑꯣꯖꯥ ꯅꯟꯗꯣ ꯑꯃꯨꯛꯇꯪ ꯊꯝꯕꯤꯌꯨ꯫ ꯁꯤꯗ ꯑꯩꯈꯣꯏ ꯌꯥꯝ ꯍꯧꯖꯤꯛꯀꯤ ꯂꯩꯔꯤꯁꯦ ꯋꯥꯍꯪꯁꯤ ꯌꯥꯝ ꯐꯖꯩ꯫ ꯌꯥꯝ ꯐꯖꯕꯁꯤꯗ ꯑꯩ ꯈꯨꯝꯖꯒꯦ꯫ ꯑꯗꯨꯒ ꯋꯥꯍꯪꯗꯤ ꯌꯥꯝ ꯐꯖꯩ, ꯑꯗꯣ ꯑꯩꯅ ꯈꯨꯝꯕꯅꯗꯤ ꯃꯄꯨꯡ ꯐꯥꯈꯤꯗꯕꯁꯨ ꯌꯥꯏꯀꯣ꯫ ꯁꯤꯃꯗꯤ ꯃꯌꯥꯝꯗ ꯉꯥꯛꯄꯤꯒꯅꯤ꯫ ꯁꯤꯒꯤ ꯍꯧꯖꯤꯛ ꯂꯩꯕꯤꯔꯤꯁꯦ, NRC ꯆꯠꯅꯍꯜꯂꯨ, ꯆꯠꯅꯍꯜꯂꯨꯅ ꯃꯅꯤꯄꯨꯔꯒꯤ ꯃꯤꯌꯥꯝꯅ ꯑꯩꯈꯣꯏꯒꯤ ꯀꯩꯅꯣ ꯇꯧꯔꯦ, ꯗꯤꯃꯥꯟ ꯇꯧꯔꯛꯏꯁꯦ ꯀꯨꯏꯔꯦ꯫ ꯑꯗꯨꯒ ꯃꯔꯛꯁꯤꯗ ꯁꯦꯟꯁꯁ ꯑꯃꯨꯛ ꯇꯧꯕ ꯍꯧꯔꯛꯄꯗꯒꯤ ꯁꯦꯟꯁꯁꯇꯨ ꯇꯧꯕ ꯌꯥꯈꯤꯔꯣꯏ, NRC ꯍꯥꯟꯅ ꯇꯧ ꯍꯥꯏꯕꯅꯦꯕ꯫ NRC ꯆꯠꯍꯜꯂꯨ ꯍꯥꯏꯕꯗꯤ ꯂꯝꯗꯝꯁꯤꯗ ꯂꯩꯔꯤꯕ ꯃꯤꯇꯣꯞ, ꯏꯂꯤꯒꯦꯜ ꯏꯃꯤꯒ꯭ꯔꯦꯟ, ꯑꯥꯏꯟ ꯀꯥꯏꯅ ꯆꯪꯉꯛꯄ ꯃꯌꯥꯝꯁꯦ ꯈꯟꯗꯣꯛꯈꯣ ꯍꯥꯏꯕꯅꯦꯕ ꯍꯥꯟꯅ꯫ Yes, yes. ꯑꯗꯨꯒꯤ ꯃꯔꯛꯁꯤꯗ ꯑꯩꯈꯣꯏꯒꯤ ꯃꯤꯁꯤꯡ ꯊꯤꯕꯒꯤ ꯊꯕꯛ ꯇꯧꯁꯤꯜꯂꯒ ꯁꯦꯟꯁꯁ ꯇꯧꯔꯒ ꯗꯤꯂꯤꯃꯤꯇꯦꯁꯟ ꯇꯧꯅꯕꯒꯤ ꯂꯝꯕꯤ ꯑꯃꯃꯨꯛ ꯂꯥꯛꯁꯤꯜꯂꯛꯄꯗꯒꯤ ꯑꯩꯈꯣꯏꯅ ꯃꯁꯤꯁꯦ ꯁꯝꯖꯟꯅꯔꯛꯄꯅꯦꯕ꯫ ꯃꯤꯇꯣꯞ ꯈꯟꯗꯣꯛꯁꯤ, ꯃꯤꯇꯣꯞ ꯂꯥꯡꯒꯣꯏ ꯆꯜꯂꯦ ꯍꯥꯏꯕꯗꯤ ꯀꯨꯏꯔꯦꯕ꯫ ꯑꯗꯣ ꯍꯧꯖꯤꯛ ꯂꯥꯛꯏꯁꯦ, NRC ꯆꯠꯅꯍꯟꯅꯕ ꯍꯣꯠꯅꯕꯗ ꯒꯣꯔꯃꯦꯟꯅ, ꯃꯅꯤꯄꯨꯔ ꯒꯣꯔꯃꯦꯟꯅ ꯁꯞꯄꯣꯔꯠ ꯇꯧꯋꯦ ꯍꯥꯏꯁꯦ ꯀꯔꯤ ꯂꯣꯖꯤꯛꯅꯣ? ꯒꯣꯔꯃꯦꯟꯅꯕꯨ ꯁꯞꯄꯣꯔꯠ ꯇꯧꯕꯒꯤ ꯊꯥꯛꯇ ꯂꯩꯔꯒ ꯀꯅꯥꯅ ꯇꯧꯗꯣꯏꯕ ꯑꯗꯨꯗꯤ? ꯑꯗꯨꯗꯤ ꯑꯩꯈꯣꯏꯒꯤ ꯀꯝꯄꯤꯇꯦꯟ ꯑꯣꯊꯣꯔꯤꯇꯤ ꯅꯠꯇ꯭ꯔꯒ ꯑꯦꯄ꯭ꯔꯣꯄ꯭ꯔꯤꯌꯦꯠ ꯑꯣꯊꯣꯔꯤꯇꯤꯁꯦ ꯀꯅꯥꯅꯣꯕ? ꯑꯩꯁꯨ ꯂꯤꯂꯥ ꯌꯦꯡꯅꯤ, ꯃꯥꯁꯨ ꯂꯤꯂꯥ ꯌꯦꯡꯅꯤ, ꯂꯤꯂꯥ ꯄꯥꯔꯇꯤꯁꯨ ꯂꯤꯂꯥ ꯌꯦꯡꯉꯗꯤ ꯂꯤꯂꯥꯁꯦ ꯀꯅꯥꯅ ꯁꯥꯟꯅꯗꯣꯏꯅꯣꯕ? ꯒꯣꯔꯃꯦꯟꯒꯤꯗꯤ NRC ꯆꯠꯅꯕꯗ ꯃꯣꯏꯅ ꯁꯞꯄꯣꯔꯠ ꯇꯧꯋꯦ ꯍꯥꯏꯕ ꯌꯥꯗꯦꯕ꯫ ꯑꯩꯈꯣꯏꯅ ꯗꯥꯏꯇ ꯂꯣꯏ ꯂꯧꯅꯤ, ꯑꯩꯈꯣꯏꯅ ꯇꯧꯔ ꯆꯤꯡꯉꯗꯤ ꯃꯌꯥꯝ ꯁꯞꯄꯣꯔꯠ ꯇꯧꯕꯤꯌꯨ ꯍꯥꯏꯒꯗꯕꯅꯦꯕ꯫ ꯑꯗꯨꯕꯨ ꯀꯧꯏ ꯒꯣꯔꯃꯦꯟ꯫ ꯒꯣꯔꯃꯦꯟꯅ ꯃꯤꯆꯝꯒꯤ ꯃꯑꯣꯡꯗ, ꯂꯣꯀꯦꯜ ꯀ꯭ꯂꯕꯀꯤ ꯃꯑꯣꯡꯗ, ꯅꯠꯇ꯭ꯔꯒ ꯄꯣꯂꯤꯇꯤꯀꯦꯜ ꯄꯥꯔꯇꯤ ꯑꯃꯒꯤ ꯃꯑꯣꯡꯗ ꯉꯥꯡꯕ ꯌꯥꯗꯦꯕ꯫ ꯄꯣꯂꯤꯇꯤꯀꯦꯜ ꯄꯥꯔꯇꯤ ꯑꯣꯏꯅ, ꯒꯣꯔꯃꯦꯟꯗ ꯌꯥꯎꯔꯤꯕ ꯄꯣꯂꯤꯇꯤꯀꯦꯜ ꯄꯥꯔꯇꯤ ꯑꯃꯅ ꯍꯥꯏꯖꯕꯗꯤ ꯌꯥꯏ, ꯒꯣꯔꯃꯦꯟ ꯑꯣꯏꯅꯗꯤ ꯁꯤ NRC ꯆꯠꯅꯅꯕ ꯃꯑꯣꯡꯗ ꯁꯞꯄꯣꯔꯠ ꯇꯧꯋꯦ ꯍꯥꯏꯁꯤ ꯑꯩꯗꯤ ꯃꯁꯤ ꯗꯥꯏꯇ ꯁꯤ ꯌꯥꯝ ꯂꯧꯗꯕꯅꯦ ꯂꯧꯋꯦꯕ꯫ ꯑꯁꯤꯗꯤ ꯑꯩ ꯆꯨꯝꯗꯦ ꯂꯧꯋꯦ꯫ ꯑꯗꯨꯅ ꯒꯣꯔꯃꯦꯟꯗꯤ ꯑꯩꯈꯣꯏ ꯍꯥꯏꯅ ꯁꯞꯄꯣꯔꯠ ꯇꯧꯕꯤꯒꯅꯨ, ꯁꯞꯄꯣꯔꯠ ꯇꯧꯕꯗꯨꯗꯤ ꯌꯥꯝ ꯅꯦꯝꯃꯟꯈ꯭ꯔꯦꯕ꯫ ꯐꯨꯜ ꯗꯥꯏꯇ ꯂꯧ, ꯐꯨꯜ ꯔꯦꯁꯄꯣꯟꯁꯤꯕꯤꯂꯤꯇꯤ ꯂꯧꯕ ꯑꯩꯈꯣꯏ ꯀꯝꯄꯤꯇꯦꯟ ꯑꯣꯊꯣꯔꯤꯇꯤꯅꯤ ꯒꯣꯔꯃꯦꯟ ꯑꯁꯦ, ꯅꯠꯇ꯭ꯔꯒ ꯑꯦꯄ꯭ꯔꯣꯄ꯭ꯔꯤꯌꯦꯠ ꯑꯣꯊꯣꯔꯤꯇꯤꯅꯤ꯫ ꯑꯩꯈꯣꯏꯅ NRC ꯆꯠꯅꯅꯕꯒꯤꯗꯃꯛꯇ ꯑꯩꯈꯣꯏꯅ ꯇꯧꯕ ꯌꯥꯕ ꯊꯕꯛ ꯇꯧꯅꯤ꯫ ꯑꯗꯨꯕꯨ ꯃꯇꯝ ꯃꯇꯝꯒꯤ ꯑꯣꯏꯅ ꯃꯤꯌꯥꯝꯗꯒꯤ ꯀꯩꯗꯒꯤ ꯀꯣꯑꯣꯄꯔꯦꯁꯟ ꯄꯤꯕꯤꯌꯨ, ꯁꯞꯄꯣꯔꯠ ꯇꯧꯕꯤꯌꯨ ꯍꯥꯏꯔꯒꯗꯤ ꯌꯥꯝ ꯆꯨꯅꯅꯦꯕ, ꯒꯣꯔꯃꯦꯟ ꯑꯃ ꯑꯣꯏꯕꯒꯤ ꯍꯥꯏꯐꯝ ꯊꯣꯛꯄ ꯋꯥꯐꯝ ꯑꯣꯏꯅꯦ ꯈꯜꯂꯦꯕ꯫ ꯑꯗꯨ ꯑꯩ ꯑꯗꯨꯃꯥꯏꯅ ꯍꯥꯏꯍꯟꯖꯅꯤꯡꯉꯦ, ꯒꯣꯔꯃꯦꯟꯅ NRC ꯆꯠꯅꯅꯕ ꯁꯞꯄꯣꯔꯠ ꯇꯧꯋꯦ ꯍꯥꯏꯔꯒꯗꯤ ꯄꯣꯠꯇꯨ NRCꯒꯤ ꯄꯟꯊꯨꯡꯁꯦ ꯌꯥꯝ ꯊꯥꯞꯀꯅꯦꯕ꯫ ꯍꯥꯏꯗꯤ ꯒꯣꯔꯃꯦꯟꯅ ꯁꯞꯄꯣꯔꯠ ꯇꯧꯕꯒꯤ ꯊꯥꯛꯇ ꯂꯩꯔꯒꯗꯤ ꯃꯥꯒꯤ ꯂꯦꯚꯦꯜꯗ ꯃꯥꯗꯤ ꯐꯨꯜ ꯑꯣꯊꯣꯔꯤꯇꯤ ꯑꯣꯏꯗ ꯑꯦꯅꯤ ꯋꯥꯠ ꯏꯚꯔ ꯃꯗꯨ ꯇꯧꯕ ꯃꯊꯧ ꯇꯥꯕ ꯊꯕꯛꯁꯤꯡꯗꯣ ꯑꯩꯈꯣꯏ ꯂꯣꯏ ꯇꯧꯅꯤ꯫ ꯑꯩꯈꯣꯏꯅ ꯃꯗꯨꯒꯤꯗꯃꯛꯇ ꯂꯩꯅꯤ꯫ NRC ꯆꯠꯅꯅꯕ ꯃꯑꯣꯡꯗ ꯀꯔꯤ ꯀꯔꯤ ꯗꯣꯀꯨꯃꯦꯟ ꯋꯥꯠꯂꯦ, ꯋꯥꯠꯂꯕꯁꯨ ꯃꯣꯏ ꯊꯤꯕ ꯇꯥꯔꯦꯅ꯫ ꯃꯅꯤꯄꯨꯔꯒꯤ ꯃꯇꯝꯗ ꯏꯂꯦꯛꯁꯟ ꯇꯧꯈꯤꯕꯒꯤ, ꯑꯗꯒꯤ NRCꯒꯤ ꯗꯣꯀꯨꯃꯦꯟ ꯃꯌꯥꯝ ꯀꯔꯤ ꯀꯔꯤ, ꯑꯩꯈꯣꯏꯒꯤ ꯁꯦꯟꯁꯁ ꯇꯧꯈꯤꯕꯒꯤ ꯈꯣꯠꯄꯗꯨ ꯀꯜꯀꯇꯥꯗꯒ ꯅꯝꯃꯝꯒꯅꯤ ꯃꯇꯝꯗꯨꯗꯀꯣ꯫ ꯀꯜꯀꯇꯥꯒꯤ ꯄ꯭ꯔꯦꯁꯇ ꯊꯤꯔꯨꯕꯗ ꯅꯠꯇ꯭ꯔꯒ ꯀꯜꯀꯇꯥꯒꯤ ꯄ꯭ꯔꯦꯁ ꯑꯦꯁꯣꯁꯤꯌꯦꯁꯟꯗꯒ ꯍꯥꯏꯔꯒ ꯁꯤ ꯑꯝꯇ ꯄꯤꯕꯤꯌꯨ ꯈꯣꯠꯄꯤꯌꯨ, ꯑꯩꯈꯣꯏ ꯑꯗꯨꯒꯤ ꯑꯋꯥꯃꯟ ꯑꯩꯈꯣꯏ ꯇꯧꯖꯒꯦ ꯍꯥꯏ ꯒꯣꯔꯃꯦꯟ ꯊꯤꯕ ꯌꯥꯏꯅ, ꯅꯠꯇ꯭ꯔ ꯃꯤ ꯊꯥꯔ ꯊꯤꯔꯨꯕ ꯌꯥꯏꯅ꯫ ꯍꯥꯏꯗꯤ ꯃꯇꯝꯗꯨꯗ ꯄ꯭ꯔꯦꯁꯇ ꯅꯝꯃꯤꯕ ꯄ꯭ꯔꯤꯟꯇꯤꯡ ꯄ꯭ꯔꯦꯁꯁꯤꯡꯗꯨꯗꯤ, ꯍꯧꯖꯤꯛꯀꯤ ꯀꯝꯄ꯭ꯌꯨꯇꯔ ꯃꯇꯝꯗ ꯄ꯭ꯔꯤꯟꯇꯤꯡ ꯄ꯭ꯔꯦꯁꯇꯤ ꯃꯣꯏꯒꯤ ꯄ꯭ꯔꯦꯁꯇ ꯅꯝꯈꯤꯕꯁꯤ ꯕꯨꯛ ꯑꯃꯃꯝ ꯅꯝꯈꯤꯕꯁꯤ ꯑꯃꯃꯝ ꯂꯣꯏ ꯊꯝꯅꯦꯕ, ꯀꯣꯄꯤ ꯑꯃꯃꯝ꯫ ꯑꯗꯨꯝꯕ ꯃꯌꯥꯝꯗꯣ ꯊꯝꯃꯒ ꯑꯩꯈꯣꯏ ꯃꯣꯏꯅ ꯒꯣꯔꯃꯦꯟꯗ ꯑꯃꯨꯛ ꯀ꯭ꯂꯦꯝ ꯇꯧꯗꯣꯏꯅꯦꯕ, ꯑꯩꯈꯣꯏ ꯁꯨꯝ ꯁꯨꯝꯕ ꯃꯔꯨ ꯑꯣꯏꯕ ꯗꯣꯀꯨꯃꯦꯟ ꯌꯥꯝ ꯅꯝꯈꯤꯕ ꯄ꯭ꯔꯦꯁ ꯑꯃꯅꯤ ꯍꯥꯏꯔꯒ ꯄ꯭ꯔꯦꯁꯀꯤ ꯁ꯭ꯇꯦꯟꯗꯔꯁꯦ ꯑꯗ ꯍꯦꯟꯒꯠꯍꯟꯅꯔꯤꯕꯅꯦ, ꯃꯇꯝꯗꯤ ꯆꯠꯅꯕꯤꯅꯦꯕ꯫ ꯄ꯭ꯔꯦꯁꯇ ꯀꯣꯄꯤ ꯂꯩꯅꯦꯕ ꯅꯝꯈꯤꯕꯁꯦ꯫ ꯅꯝꯈ꯭ꯔꯦ, ꯄꯩꯁꯥ ꯀꯥꯏꯊꯣꯛꯈ꯭ꯔꯦ ꯈꯣꯠꯈ꯭ꯔꯦ, NRC ꯇꯧꯈ꯭ꯔꯦ, ꯂꯣꯏ ꯂꯩꯔꯝꯃꯤꯅ ꯂꯩꯅꯤ꯫ ꯀꯌꯥ ꯌꯥꯝꯅ ꯒꯣꯔꯃꯦꯟꯅ ꯊꯤꯔꯨꯔꯒꯦꯕ? ꯀꯌꯥꯝ ꯍꯩꯅꯤꯡꯅ ꯊꯕꯛ ꯇꯧꯒꯦꯕ? ꯁꯞꯄꯣꯔꯠ ꯇꯧꯕꯒꯤ ꯊꯥꯛꯇ ꯂꯩꯔꯝꯃꯦꯕ꯫ ꯁꯤ ꯍꯧꯖꯤꯛꯇ ꯃꯣꯏꯅ ꯉꯥꯡꯊꯣꯛꯄꯗ ꯈꯪꯉꯦꯀꯣ꯫ ꯑꯁꯨꯛ ꯀꯨꯏꯕ ꯃꯤꯌꯥꯝꯅ NRC ꯆꯠꯅꯍꯜꯂꯨ ꯂꯥꯎꯕꯗ ꯍꯧꯖꯤꯛ ꯐꯥꯎꯗ ꯃꯣꯏꯗꯤ ꯁꯞꯄꯣꯔꯠ ꯇꯧꯕꯒꯤ ꯊꯥꯛ ꯈꯛꯇ ꯂꯩꯔꯝꯃꯦꯕ꯫ ꯃꯤ ꯇꯧꯔꯤꯗ ꯁꯞꯄꯣꯔꯠ ꯇꯧꯒꯦ꯫ ꯀꯅꯥꯅ ꯑꯗꯨꯗꯤ NRCꯒꯤ ꯑꯣꯊꯣꯔꯤꯇꯤ, ꯀꯝꯄꯤꯇꯦꯟ ꯑꯣꯊꯣꯔꯤꯇꯤꯁꯦ, NRC ꯆꯠꯅꯕ ꯀꯝꯄꯤꯇꯦꯟ ꯑꯣꯊꯣꯔꯤꯇꯤ ꯍꯥꯏꯒꯦꯔꯥ, ꯑꯦꯄ꯭ꯔꯣꯄ꯭ꯔꯤꯌꯦꯠ ꯑꯣꯊꯣꯔꯤꯇꯤ ꯍꯥꯏꯒꯦꯔꯥ, ꯑꯗꯨ ꯀꯅꯥ ꯑꯣꯏꯗꯣꯏꯅꯣ ꯑꯗꯨꯗꯤ? ꯃꯣꯏꯅ ꯁꯞꯄꯣꯔꯠ ꯇꯧꯕꯒꯤ ꯊꯥꯛꯇ ꯂꯩꯔꯗꯤ ꯑꯩꯈꯣꯏ ꯍꯥꯏꯅ ꯒꯣꯔꯃꯦꯟ ꯑꯩꯈꯣꯏꯅ ꯗꯥꯏꯇ ꯂꯧꯔꯤ, NRC ꯆꯠꯅꯅꯕꯒꯤꯗꯃꯛꯇ ꯃꯗꯨ ꯑꯩꯈꯣꯏ ꯋꯥꯠ ꯏꯚꯔ ꯇꯧꯕ ꯌꯥꯕ ꯑꯩꯈꯣꯏ ꯇꯧꯅꯤ, ꯃꯌꯥꯝꯒꯤ ꯑꯇꯤꯡꯕ ꯑꯄꯥꯝꯕ ꯊꯨꯡꯒꯅꯤꯅ ꯍꯥꯏꯕꯤꯒꯗꯕꯅꯦꯕ꯫ ꯑꯗꯨꯅꯅꯤ NRCꯅ ꯍꯥꯟꯅ ꯇꯧꯔꯒ ꯁꯦꯟꯁꯁꯅ ꯀꯣꯟꯅ ꯇꯧꯁꯦ ꯍꯥꯏꯁꯦ꯫ ꯁꯦꯟꯁꯁ ꯍꯟꯗꯛ ꯇꯧꯔꯤꯕ ꯁꯦꯟꯁꯁꯁꯦ ꯃꯌꯥꯝꯅ ꯊꯤꯡꯒꯦ ꯊꯤꯡꯗꯕ ꯁꯨꯡꯌꯥ ꯌꯥꯗꯦꯕ꯫ ꯍꯦꯛ ꯊꯤꯡꯍꯧꯗꯕ ꯃꯇꯝꯗ ꯀꯩꯅꯣ ꯇꯧꯅꯦꯕ, ꯑꯩꯈꯣꯏ ꯀꯦꯟꯗ꯭ꯔꯁꯦ ꯗꯤꯂꯤꯃꯤꯇꯦꯁꯟ ꯇꯧꯔꯛꯀꯅꯤꯀꯣ꯫ ꯗꯤꯂꯤꯃꯤꯇꯦꯁꯟ ꯇꯧꯀꯥꯟꯗ ꯁꯦꯗꯨꯜ ꯇ꯭ꯔꯥꯏꯕꯀꯤ 34 ꯑꯣꯏꯅꯦꯕ꯫ 34ꯒꯤ ꯃꯅꯨꯡꯗ ꯀꯨꯀꯤꯒꯤ 20, ꯅꯥꯒꯥꯒꯤ 14꯫ ꯖꯦꯅꯔꯦꯜ ꯑꯣꯏꯔꯤꯕ ꯇꯝꯄꯥꯛꯀꯤ ꯚꯦꯂꯤꯁꯦ, ꯁꯤꯗꯅ 26 ꯑꯣꯏꯅꯦꯕ꯫ ꯍꯥꯏꯗꯤ ꯀꯥꯡꯄꯣꯛꯄꯤꯁꯦ ꯄꯥꯗ꯭ꯔꯕꯅꯤꯀꯣ ꯑꯩꯈꯣꯏꯅ ꯖꯦꯅꯔꯦꯜ ꯁꯤꯠꯅꯦ ꯀꯥꯏꯅ꯫ ꯑꯩꯈꯣꯏ ꯀꯥꯗꯧ ꯂꯩꯇ꯭ꯔꯦꯕ꯫ ꯀꯤꯁꯣꯔ ꯊꯄꯥꯅ ꯊꯥꯏꯅ ꯈꯔ ꯀꯥꯔꯝꯕꯩ ꯋꯥꯅꯤ꯫ ꯍꯧꯖꯤꯛꯇꯤ ꯀꯥꯡꯄꯣꯛꯄꯤꯗ ꯑꯩꯈꯣꯏ ꯀꯩꯅꯣꯅ ꯑꯗꯨꯝ ꯅꯦꯝꯆꯥ ꯀꯤꯕꯤ ꯑꯗꯨꯝ ꯀꯥ ꯂꯩꯈ꯭ꯔꯕꯅꯤꯅ ꯀꯥꯡꯄꯣꯛꯄꯤ ꯖꯦꯅꯔꯦꯜ ꯁꯤꯠ ꯑꯣꯏꯁꯨ ꯄꯥꯗ ꯌꯥꯔꯦꯕ꯫ ꯑꯗꯣ ꯗꯤꯂꯤꯃꯤꯇꯦꯁꯟ ꯇꯧꯕꯗ ꯃꯁꯤ ꯊꯤꯡꯗ ꯌꯥꯗꯦꯕ꯫ ꯍꯟꯗꯛꯀꯤ ꯗꯤꯂꯤꯃꯤꯇꯦꯁꯟꯁꯤꯗꯤ, ꯁꯤꯒꯤ ꯗꯤꯂꯤꯃꯤꯇꯦꯁꯟꯁꯤꯒ 2031ꯗ ꯇꯧꯒꯗꯧꯕ ꯗꯤꯂꯤꯃꯤꯇꯦꯁꯟ ꯈꯦꯠꯅꯩꯌꯦꯕ꯫ ꯍꯟꯗꯛꯀꯤ ꯗꯤꯂꯤꯃꯤꯇꯦꯁꯟ ꯃꯈꯜ ꯑꯅꯤ ꯂꯩꯌꯦꯕ꯫ ꯍꯟꯗꯛꯀꯤ ꯇꯧꯗꯧꯕ ꯁꯦꯟꯁꯁ ꯇꯧꯔꯒ ꯇꯧꯒꯗꯧꯕ ꯗꯤꯂꯤꯃꯤꯇꯦꯁꯟꯁꯤꯅ ꯀꯦꯟꯗ꯭ꯔ 60ꯁꯤ ꯃꯅꯨꯡꯗ ꯎꯪꯒꯗꯕ, ꯃꯤ ꯃꯁꯤꯡꯗꯨꯒꯤ ꯃꯅꯨꯡꯗ ꯎꯪꯅꯒꯗꯕ, ꯀꯦꯟꯗ꯭ꯔ ꯍꯦꯟꯒꯠꯇꯕꯤ꯫ 60ꯗꯨ ꯃꯅꯨꯡꯗ, "ꯑꯦꯁ, ꯅꯪꯒꯤꯁꯤ ꯌꯥꯝꯃꯜꯂꯦ, ꯁꯣꯝꯅ ꯌꯥꯝꯃꯦ, ꯃꯤ ꯃꯁꯤꯡꯁꯤ ꯁꯣꯝꯅ ꯈꯔ ꯌꯥꯝ ꯆꯠꯈ꯭ꯔꯁꯤ", ꯍꯥꯞꯇꯣꯛ ꯍꯥꯞꯆꯤꯟ ꯇꯧꯕ꯫ ꯑꯁꯤꯒꯤ ꯃꯁꯤꯡꯗꯤ ꯍꯦꯟꯒꯠꯂꯣꯏꯕ ꯁꯤꯒꯤ ꯗꯤꯂꯤꯃꯤꯇꯦꯁꯟꯁꯤꯅ꯫ 31ꯗ ꯇꯧꯒꯗꯕ ꯀꯦꯟꯗ꯭ꯔ ꯗꯤꯂꯤꯃꯤꯇꯦꯁꯟꯗꯤ ꯄꯥꯔꯂꯥꯃꯦꯟꯗꯒ ꯄꯥꯁ ꯇꯧꯗꯣꯏꯅꯤꯀꯣ꯫ ꯇꯧꯔ ꯇꯧꯔꯛꯀꯗꯣꯏꯁꯤꯅ ꯀꯦꯟꯗ꯭ꯔ ꯃꯤ ꯃꯁꯤꯡꯗꯨꯒꯤ ꯑꯣꯏꯅ ꯀꯦꯟꯗ꯭ꯔ ꯃꯁꯤꯡ ꯍꯦꯟꯒꯠꯇꯣꯏꯅꯦꯕ꯫ 60ꯁꯤ 70 ꯌꯧꯒꯦ, 80 ꯌꯧꯒꯦ, 75 ꯌꯧꯒꯦ, ꯀꯌꯥ ꯌꯧꯗꯣꯏꯅꯣ ꯈꯪꯗꯦꯀꯣ꯫ ꯂꯩꯔꯝꯕ ꯃꯤ ꯃꯁꯤꯡꯗꯨꯒꯤ ꯂꯩꯗ ꯗꯤꯂꯤꯃꯤꯇꯦꯁꯟ ꯀꯃꯤꯇꯤꯅ ꯃꯣꯏꯅ ꯁꯦꯝꯃꯛꯀꯅꯤ, ꯀꯃꯤꯁꯟꯅ ꯃꯤ 40,000, 40,000ꯅ ꯀꯦꯟꯗ꯭ꯔ ꯑꯃꯃꯝ ꯁꯥꯁꯤꯔꯥ, 45ꯅ ꯁꯥꯁꯤꯔꯥ, 50ꯅ ꯁꯥꯁꯤꯔꯥ ꯍꯥꯏꯕ ꯃꯣꯏꯅ ꯍꯣꯠꯂꯛꯑꯅꯤꯀꯣ꯫ ꯑꯗꯨꯒꯤ ꯃꯇꯨꯡ ꯏꯟꯅ ꯃꯤ 40,000, 40ꯅ ꯁꯥꯔꯒꯁꯦ 40, 40, 40, 40 ꯆꯠꯂꯒ ꯑꯩꯈꯣꯏ ꯂꯥꯈ 30, 40 ꯂꯩꯔꯝꯃꯦ ꯈꯜꯂꯁꯤ, ꯂꯥꯈ 40ꯗꯨꯐꯥꯎ 40, 40ꯅ ꯌꯦꯟꯗ ꯀꯦꯟꯗ꯭ꯔ 70 ꯑꯣꯏꯒꯦ, 80 ꯑꯣꯏꯒꯦ, 90 ꯑꯣꯏꯒꯦ, ꯑꯗꯨꯃꯥꯏꯅ ꯑꯣꯏꯗꯣꯏꯅꯦꯕ꯫ ꯑꯗꯨꯒꯤ ꯗꯤꯂꯤꯃꯤꯇꯦꯁꯟ 2031ꯗ ꯇꯧꯗꯣꯏꯁꯤꯅ ꯀꯦꯟꯗ꯭ꯔ ꯍꯦꯟꯒꯠꯄꯒꯤꯅꯦꯕ꯫ ꯀꯦꯟꯗ꯭ꯔ ꯃꯁꯤꯡ ꯍꯦꯟꯒꯠꯄꯒꯤ꯫ ꯑꯗꯣ ꯍꯟꯗꯛꯀꯤꯁꯤꯅ ꯀꯦꯟꯗ꯭ꯔ ꯃꯅꯨꯡꯗ ꯑꯣꯠꯅꯗꯣꯏꯅꯦꯕꯀꯣ꯫ ꯃꯅꯨꯡꯗ ꯑꯣꯠꯅꯕ ꯃꯇꯝꯗ ꯁꯤꯠ 40 ꯂꯩꯔꯝꯕ ꯑꯩꯈꯣꯏꯒꯤ ꯖꯦꯅꯔꯦꯜꯒꯤ ꯁꯤꯠ 40ꯁꯦ ꯇꯝꯄꯥꯛꯁꯦ꯫ ꯑꯟꯔꯤꯖꯔꯚ 40 ꯍꯣꯏꯅꯦ, ꯂꯩꯔꯝꯕꯁꯦ꯫ ꯖꯦꯅꯔꯦꯜ ꯍꯥꯏꯔꯤꯁꯤꯅꯦꯀꯣ꯫ ꯃꯁꯤ ꯂꯣꯏ ꯅꯥꯀꯟ ꯈꯨꯗꯤꯡꯃꯛ ꯂꯩꯔꯤꯕ ꯑꯟꯔꯤꯖꯥꯔꯚꯁꯦ꯫ ꯃꯁꯤꯗꯩꯗ ꯇꯝꯄꯥꯛꯀꯤꯁꯦ, ꯑꯩꯈꯣꯏ ꯂꯥꯏꯕ ꯉꯥꯡꯕ ꯃꯤ ꯃꯌꯥꯝꯅ ꯈꯪꯕ ꯌꯥꯕ ꯂꯥꯏꯕꯗ ꯇꯝꯄꯥꯛꯀꯤꯁꯤꯗ ꯑꯩꯈꯣꯏꯒꯤ 40ꯁꯤꯒꯤ ꯃꯅꯨꯡꯗ ꯑꯩꯈꯣꯏ 26ꯇ ꯍꯟꯊꯔꯅꯦꯕ꯫ ꯑꯗꯨꯒ ꯍꯧꯖꯤꯛ ꯍꯧꯖꯤꯛ ꯆꯤꯡꯗ ꯂꯩꯔꯤꯕ ꯀꯩꯅꯣꯁꯤ ꯑꯩꯈꯣꯏꯒꯤ ꯀꯥꯡꯄꯣꯛꯄꯤ ꯄꯥꯁꯤꯟꯕꯤꯁꯤ 20 ꯍꯥꯏꯁꯦꯀꯣ, ꯁꯤꯒ 20ꯁꯤꯒꯤ ꯃꯅꯨꯡꯗ ꯀꯩꯅꯣ ꯇꯧꯔꯅꯦꯕ, ꯁꯦꯗꯨꯜ ꯑꯩꯈꯣꯏꯒꯤ ꯃꯁꯤꯗꯅ 34 ꯌꯧꯈ꯭ꯔꯅꯦꯕ꯫ ꯑꯗꯨꯗꯩꯗꯤ 34ꯁꯤ ꯃꯅꯨꯡꯗ ꯑꯃꯨꯛ ꯀꯅꯥ ꯇꯧꯏ? ꯌꯦꯜꯍꯧ ꯃꯤ ꯑꯁꯦꯡꯕ ꯑꯣꯏꯔꯤꯕ ꯅꯥꯒꯥꯅ ꯈꯔ ꯌꯥꯝ ꯐꯪꯒꯠꯆꯕ ꯑꯣꯏꯗꯤ ꯐꯕ꯫ ꯀꯨꯀꯤꯁꯤꯅ ꯃꯤꯇꯣꯞꯁꯦ ꯑꯇꯣꯝꯗ ꯆꯪꯁꯤꯜꯂꯛꯑꯒ ꯑꯩꯈꯣꯏ ꯏꯂꯤꯒꯦꯜ ꯏꯃꯤꯒ꯭ꯔꯦꯟ ꯃꯌꯥꯝ ꯆꯪꯁꯤꯜꯂꯒ ꯃꯣꯏꯅ 20 ꯑꯣꯏꯅꯦꯕ ꯁꯤꯠꯁꯦ, MLA ꯁꯤꯠꯁꯦ ꯃꯣꯏ 20ꯅꯤꯀꯣ꯫ 1967ꯗ ꯀꯩꯅꯣꯁꯤ ꯑꯩꯈꯣꯏ ꯀꯨꯀꯤꯒꯤ ꯁꯤꯠꯁꯦ ꯑꯃꯈꯛꯇꯅꯦꯕ꯫ ꯑꯃꯈꯛꯇꯅꯦ꯫ 30, ꯑꯩꯈꯣꯏ ꯄꯥꯏꯇꯦ ꯑꯃ, 30 ꯄꯥꯏꯇꯦ ꯑꯃ ꯌꯥꯎꯒꯗ, 30 ꯂꯩꯉꯩꯗ 10ꯗꯤ ꯁꯦꯗꯨꯜ ꯇ꯭ꯔꯥꯏꯕꯅꯤꯗꯅ꯫ ꯀꯨꯀꯤ ꯑꯃ, ꯄꯥꯏꯇꯦ ꯑꯃ, ꯅꯥꯒꯥꯒꯤ ꯅꯤꯄꯥꯟꯅꯦꯕ꯫ ꯑꯗꯨ 67ꯗꯒꯤ ꯍꯧꯖꯤꯛ 1967 ꯍꯧꯖꯤꯛ 2026ꯁꯦ ꯄꯥꯔꯁꯦꯕꯀꯣ꯫ ꯃꯁꯤ ꯆꯍꯤ 60ꯅꯦꯕ꯫ ꯆꯍꯤ 60ꯗ ꯃꯅꯤꯄꯨꯔꯁꯦ ꯄꯨꯡ ꯌꯣꯠ ꯌꯣꯠꯀꯦ ꯍꯥꯏꯕꯅꯦꯕ, ꯌꯥꯝ ꯁꯝꯕꯗ꯫ ꯆꯍꯤ 60ꯁꯤꯗ ꯃꯣꯏꯅ ꯌꯣꯛꯈꯠꯀꯦ ꯍꯥꯏꯕꯅꯦ꯫ ꯀꯗꯥꯏꯗꯒꯤ ꯆꯪꯉꯛꯏꯅꯣ? ꯑꯗ ꯏꯂꯤꯒꯦꯜ ꯏꯃꯤꯒ꯭ꯔꯦꯟ ꯃꯌꯥꯝ ꯆꯪꯍꯜꯂꯒ ꯇꯧꯕꯅꯦꯕ꯫ ꯃꯣꯏꯅ ꯃꯁꯥꯒꯤ ꯍꯦꯟꯒꯠꯐꯝ ꯊꯣꯛꯄ ꯅꯦꯆꯔꯦꯜ ꯒ꯭ꯔꯣꯠꯇꯨ ꯂꯩꯗꯅ ꯃꯁꯥꯅ ꯄꯣꯛꯐꯝ ꯊꯣꯛꯄ ꯃꯤꯗꯣ ꯄꯣꯛꯑꯒ ꯍꯦꯟꯒꯠꯆꯕ ꯑꯣꯏꯗꯤ ꯌꯥꯏꯑꯕ꯫ ꯑꯁꯤꯗ ꯂꯩꯖꯔꯕ, ꯋꯥꯖꯔꯕ ꯃꯌꯥꯝꯗꯣ ꯂꯩꯖꯔꯒ ꯃꯣꯏꯅ ꯀꯨꯀꯤ ꯖꯣꯁꯤꯡꯁꯦ ꯃꯁꯤꯡ ꯍꯦꯟꯒꯠꯆꯈꯤꯕ ꯀꯩꯁꯨ ꯀꯥꯏꯗꯦꯕ꯫ ꯑꯗꯨ ꯆꯠꯅꯕꯤꯅꯦ꯫ ꯅꯠꯇꯕꯤꯗ ꯈꯣꯝꯖꯤꯜꯂꯒ ꯍꯧꯖꯤꯛꯁꯨ ꯃꯅꯤꯄꯨꯔꯗ ꯁꯦꯟꯁꯁꯀꯤ ꯏꯔꯥꯡ ꯈꯔ ꯂꯩꯔꯦ, NRCꯒꯤ ꯏꯔꯥꯡ ꯈꯔ ꯂꯩꯔꯕꯅꯤꯅ, ꯃꯁꯤꯒꯤ ꯏꯔꯥꯡ ꯇꯧꯅꯕ ꯃꯣꯏꯅ ꯑꯥꯗꯒꯤ, ꯃꯣꯏ ꯃꯄꯥꯟ ꯂꯝꯗꯒꯤ ꯃꯣꯏꯅ ꯀꯩꯅꯣ ꯄꯨꯁꯤꯜꯂꯛꯑꯅꯦ, ꯃꯤ ꯃꯌꯥꯝ ꯑꯃ ꯍꯧꯖꯤꯛꯁꯤ ꯄꯨꯁꯤꯜꯂꯒ ꯏꯔꯥꯡ ꯇꯧꯅꯕ ꯔꯤ ꯇꯧ ꯂꯩꯔꯦꯕ꯫ ꯀꯩꯒꯤꯅꯣ ꯍꯥꯏ ꯀꯥꯟꯗ ꯍꯦꯛ ꯃꯣꯏꯅ ꯇꯧꯗꯦ, ꯑꯗꯨ ꯁꯦꯟꯁꯁꯁꯤ ꯀꯩꯒꯨꯝꯕ ꯇꯧꯍꯟꯈ꯭ꯔꯕ, ꯁꯦꯟꯁꯁꯁꯤ ꯑꯩꯈꯣꯏꯅ ꯕꯨꯛ ꯐꯣꯝꯗ ꯂꯥꯏꯔꯤꯛ ꯑꯃ ꯑꯣꯏꯅ ꯐꯣꯡꯉꯅꯤ, ꯁꯦꯟꯁꯁꯁꯤ ꯃꯁꯤꯡ ꯊꯤꯈꯤꯕꯗꯀꯣ, ꯑꯣꯊꯣꯔꯤꯇꯤ ꯑꯣꯏꯍꯜꯂꯛꯇꯣꯏꯅꯦꯕ꯫ ꯃꯗꯒꯤ NRC ꯇꯧꯅꯕ ꯍꯣꯠꯅꯕ ꯁꯨꯡꯌꯥ ꯌꯥꯔꯣꯏ, ꯃꯣꯏꯅ ꯏꯔꯥꯡ ꯊꯣꯛꯍꯜꯂ ꯊꯣꯛꯍꯜꯂ ꯂꯩꯅꯦꯕ꯫ ꯑꯗꯨ ꯀꯩꯒꯤꯅꯣ ꯍꯥꯏꯗꯤ ꯏꯔꯥꯡ ꯊꯣꯛꯍꯟꯅꯕꯒꯤ ꯃꯤ ꯂꯩꯌꯦꯕ ꯃꯣꯏꯗ꯫ ꯏꯔꯥꯡ ꯊꯣꯛꯍꯟꯅꯕꯒꯤ ꯄꯩꯁꯥ ꯂꯩꯌꯦꯕ꯫ ꯏꯔꯥꯡ ꯊꯣꯛꯍꯟꯅꯕꯒꯤ ꯈꯨꯠꯂꯥꯏ ꯂꯩꯌꯦꯕ꯫ ꯍꯧꯖꯤꯛꯁꯨ ꯍꯣꯟꯖꯟꯕ ꯂꯦꯞꯇ꯭ꯔꯤꯕ꯫ ꯑꯗꯨꯅ ꯉꯁꯤ ꯀꯩꯒꯨꯝꯕ ꯃꯤꯁꯤꯡ, ꯉꯁꯤ ꯍꯧꯖꯤꯛ ꯁꯦꯟꯁꯁ ꯇꯧꯕꯗꯅꯦ, ꯃꯣꯏꯗ ꯃꯤ ꯈꯔ ꯑꯩꯈꯣꯏ ꯂꯩꯕ ꯃꯁꯤꯡꯁꯦ, ꯁꯤꯗꯒꯤ ꯍꯌꯦꯡ ꯇꯧꯕ, ꯍꯪꯆꯤꯠ ꯇꯧꯕ, ꯃꯁꯤ ꯑꯃ ꯇꯧꯔꯒ ꯊꯦꯡꯊꯔꯤꯉꯩ ꯃꯤ ꯃꯁꯤꯡ ꯍꯦꯟꯒꯠꯂꯛꯀꯅꯦꯕ꯫ ꯑꯗꯨꯅ NRC ꯌꯥꯝ ꯉꯟꯅ ꯇꯧꯍꯧꯗꯕ ꯌꯥꯔꯣꯏꯕ꯫ ꯃꯔꯝꯗꯤ ꯑꯁꯣꯝꯗ ꯁꯝꯕꯟ ꯈꯥꯖꯤꯜꯂꯒ, ꯁꯝꯕꯟ ꯈꯥꯖꯤꯟ ꯊꯝꯕ ꯃꯤ ꯀꯅꯥꯝ ꯆꯪꯍꯟꯗ꯭ꯔꯒ ꯑꯩꯈꯣꯏ ꯁꯤꯗ ꯋꯥꯔꯤꯁꯤ ꯅꯩꯅꯕ ꯅꯠꯇ꯭ꯔꯤꯑꯕ꯫ ꯑꯁꯣꯝꯗ ꯁꯝꯕꯟꯁꯤ ꯄꯣꯔꯁ ꯕꯣꯔꯗꯔꯅꯤ, ꯑꯗꯨꯅꯦ ꯑꯗꯥꯅꯦ ꯍꯥꯏꯕ ꯅꯠꯇꯦ, ꯄꯨꯔꯥ ꯑꯣꯄꯟꯅꯦꯕ ꯂꯩꯁꯦ꯫ ꯑꯣꯄꯟ ꯕꯣꯔꯗꯔꯅꯤꯅ ꯂꯣꯏ ꯆꯪꯉꯒ ꯑꯁꯣꯝꯗꯒꯤ ꯂꯣꯏ ꯆꯪꯁꯤꯜꯂ ꯂꯩꯌꯦꯕ꯫ ꯑꯗꯨꯅ ꯑꯩꯈꯣꯏ 2015ꯗ ꯃꯅꯤꯄꯨꯔ ꯒꯣꯔꯃꯦꯟꯅ ꯕꯤꯜ ꯑꯍꯨꯝ ꯄꯥꯁ ꯇꯧꯋꯤꯗꯅ, Protection of Manipur People's Bill, ꯑꯗꯒꯤ ꯑꯅꯤꯁꯨꯕꯗ Manipur Land and Revenue ꯀꯩꯅꯣꯗꯤ ꯔꯤꯐꯣꯔꯝꯁ ꯕꯤꯜꯗꯨꯃ ꯄꯥꯁ ꯇꯧꯋꯤꯗꯅ, ꯑꯗꯒꯤ Manipur Shops and Establishment Bill 2015ꯗ pass ꯇꯧꯕꯗ ꯆꯨꯔꯆꯥꯟꯄꯨꯔꯗ ꯃꯤ ꯃꯥꯄꯟ ꯁꯤꯗꯣꯛꯏꯅꯦꯕ꯫ ꯍꯦꯛ ꯃꯣꯏꯗ ꯈꯤꯇꯪ ꯌꯦꯜꯍꯧꯃꯤ ꯅꯠꯇꯕ ꯏꯂꯤꯒꯦꯜ ꯏꯃꯤꯒ꯭ꯔꯦꯟ ꯈꯟꯗꯣꯛꯅꯕꯒꯤ ꯈꯣꯡꯊꯥꯡ ꯊꯥꯡꯕ ꯃꯇꯝꯗ ꯃꯣꯏꯁꯤ ꯀꯩꯅꯣ ꯍꯦꯛꯇ ꯍꯧꯋꯦꯕ, ꯏꯔꯥꯡ ꯍꯦꯛꯇ ꯍꯧꯋꯦꯕ꯫ ꯍꯧꯖꯤꯛ ꯏꯔꯥꯡ ꯍꯧꯔꯦ꯫ ꯑꯩꯈꯣꯏꯒꯤ ꯁꯦꯟꯁꯁ ꯇꯧꯗꯣꯔꯦ ꯈꯣꯠꯇꯣꯔꯦ ꯏꯪꯒꯤꯠ ꯃꯌꯥꯝ ꯇꯧꯗꯅ ꯈꯣꯠꯇꯅ ꯈꯔ ꯃꯅꯤꯄꯨꯔ ꯏꯈꯣꯛꯈꯠꯂꯛꯄꯗ 51ꯁꯤꯅ, 1951 ꯀꯠ ꯑꯣꯐ ꯕꯦꯁ ꯌꯥꯔꯁꯤ ꯑꯣꯏꯕ ꯌꯥꯔꯣꯏ, ꯍꯥꯏꯗꯤ ꯕꯦꯟꯆ ꯃꯥꯔꯛꯁꯤ ꯑꯣꯏꯕ ꯌꯥꯔꯣꯏ, ꯄꯣꯏꯟꯠ ꯑꯣꯐ ꯔꯤꯐꯔꯦꯟꯁꯁꯤ ꯑꯗꯨ ꯑꯣꯏꯕ ꯌꯥꯔꯣꯏ ꯍꯥꯏꯕ, ꯑꯗꯒꯤ ꯆꯍꯤ ꯂꯧꯕ ꯌꯥꯔꯣꯏ ꯀꯥꯏꯅ ꯃꯣꯏ ꯍꯥꯏꯒꯠꯂꯛꯏꯅꯦꯕ꯫ ꯃꯔꯝ ꯑꯃ ꯄꯤꯁꯤꯜꯂꯀꯥꯟꯗꯀꯣ꯫ ꯑꯗꯨꯗꯨꯅ ꯃꯗꯨ ꯀꯩꯝꯇ ꯌꯦꯠꯅꯤꯡꯉꯥꯏ ꯇꯧꯕ ꯋꯥꯅꯤ, ꯃꯗꯨ ꯑꯟꯅꯦꯁꯦꯁꯔꯤ ꯀꯩꯅꯣꯅꯤ, ꯋꯥꯐꯝ ꯑꯃꯅꯤ꯫ ꯑꯗꯨꯅ ꯃꯗꯨꯗꯤ ꯍꯥꯟꯅꯒꯤ ꯗꯣꯀꯨꯃꯦꯟ ꯀꯩꯀꯩꯗ ꯂꯩꯕ ꯚꯤꯂꯦꯖ ꯀꯌꯥꯔꯤ, ꯑꯩꯈꯣꯏꯒꯤ ꯚꯤꯂꯦꯖ ꯗꯤꯔꯦꯛꯇꯣꯔꯤ ꯂꯩꯅꯤ, ꯗꯤꯔꯦꯛꯇꯣꯔꯤ ꯐꯥꯛꯇꯣꯛꯑꯀꯥꯟꯗ ꯃꯗꯨꯒꯤ ꯂꯩꯔꯝꯕ ꯗꯣꯀꯨꯃꯦꯟ ꯅꯨꯡꯒꯤ ꯑꯗꯨꯝ ꯁꯥꯒꯗꯕꯅꯦ, ꯃꯣꯏꯒꯤ ꯋꯥꯐꯝꯗ ꯀꯥꯟꯅꯔꯣꯏꯕ꯫ ꯑꯗꯨꯕꯨ ꯃꯤ ꯂꯩꯕ, ꯅꯣꯡꯃꯩ ꯂꯩꯕ, ꯄꯩꯁꯥ ꯂꯩꯕ ꯃꯤ ꯏꯔꯥꯡ ꯊꯣꯛꯍꯟꯕꯗꯤ ꯉꯝꯃꯦꯕ꯫ ꯑꯗꯨꯗꯨꯅꯅꯦ ꯑꯩꯈꯣꯏꯅ ꯍꯦꯛ ꯍꯥꯏꯖꯩꯁꯦ, ꯒꯣꯔꯃꯦꯟꯅ ꯌꯥꯝ ꯊꯨꯅ ꯁꯤ ꯂꯥꯡꯗꯅ ꯈꯣꯠꯇꯅ ꯂꯩꯕ ꯌꯥꯔꯣꯏ, ꯂꯥꯡꯗꯅ ꯈꯣꯠꯇꯅ ꯂꯩꯉꯩꯗ ꯑꯁꯣꯝꯗ ꯃꯤ ꯂꯦꯞꯇꯅ ꯆꯪꯁꯤꯜꯂꯛꯑꯦꯕ꯫ ꯆꯪꯁꯤꯜꯂꯛꯏ, ꯁꯨꯝ ꯌꯥꯝꯈꯠꯂꯛꯀꯅꯤ, ꯁꯨꯝ ꯌꯥꯝꯈꯠꯂꯛꯀꯅꯤ꯫ ꯍꯧꯖꯤꯛꯇ ꯍꯣꯠꯄ, ꯑꯩ ꯍꯧꯖꯤꯛ ꯍꯣꯠꯂꯤꯕ ꯗꯥꯇꯥꯗꯣ, ꯆꯍꯤꯃꯨꯛꯀꯤ ꯑꯣꯏꯕ, ꯃꯃꯥꯡꯒꯤ ꯑꯣꯏꯕ ꯃꯤ ꯃꯁꯤꯡꯗꯣ ꯍꯣꯠꯄ ꯗꯥꯇꯥꯅꯦꯕ꯫ 60ꯁꯤꯒꯤ ꯃꯅꯨꯡꯗ ꯍꯧꯖꯤꯛꯁꯤ ꯁꯦꯟꯁꯁ ꯇꯧꯔꯗꯤ ꯃꯣꯏꯗꯅ ꯁꯦꯗꯨꯜ ꯇ꯭ꯔꯥꯏꯕꯇ 34 ꯆꯠꯀꯅꯤ, 34ꯗ ꯅꯥꯒꯥꯒꯤ 14, ꯀꯨꯀꯤꯒꯤ 20 ꯆꯠꯀꯅꯤ꯫ ꯁꯣꯝꯗ ꯑꯩꯈꯣꯏꯒꯤ ꯚꯦꯂꯤꯗ ꯍꯥꯏꯇꯥꯔꯦ, ꯖꯦꯅꯔꯦꯜ ꯑꯦꯔꯤꯌꯥ ꯑꯟꯔꯤꯖꯥꯕꯁꯤꯗꯅ ꯑꯩꯈꯣꯏ ꯀꯩꯅꯣ ꯆꯠꯀꯅꯤ, 26 ꯆꯠꯀꯅꯤ꯫ 26ꯁꯤꯗꯤ ꯑꯩꯈꯣꯏꯒꯤ ꯆꯤꯡꯃꯤ ꯀꯥꯡꯕꯨꯁꯨ ꯂꯦꯞꯄ ꯌꯥꯗꯣꯏꯅꯤꯀꯣ꯫ ꯑꯁꯤ ꯍꯥꯏꯁꯦ ꯃꯃꯥꯡꯒꯤ, ꯍꯧꯖꯤꯛꯇ ꯍꯌꯦꯡ ꯍꯪꯆꯤꯠ ꯑꯃꯨꯛ ꯈꯔ ꯂꯩꯔꯒ ꯇꯧ ꯇꯥꯔꯗꯤ ꯃꯁꯤ ꯑꯃꯨꯛ ꯑꯁꯣꯝꯗ ꯑꯃꯨꯛ ꯁꯨꯝ ꯊꯦꯡꯊꯔꯤꯉꯩ ꯍꯦꯟꯒꯠꯇꯣꯏꯅꯦꯕ꯫ ꯁꯨꯝꯕ ꯃꯌꯥꯝꯁꯤꯅꯅꯦ ꯑꯩꯈꯣꯏꯅ ꯍꯧꯖꯤꯛ ꯁꯤꯒꯤ ꯗꯤꯂꯤꯃꯤꯇꯦꯁꯟ ꯇꯧꯕ ꯌꯥꯈꯤꯔꯣꯏ, ꯁꯦꯟꯁꯁ ꯇꯧꯕ ꯌꯥꯈꯤꯔꯣꯏ, ꯑꯩꯈꯣꯏ ꯀꯩꯅꯣ ꯍꯥꯟꯅ ꯀꯩꯅꯣ ꯁꯦꯟꯁꯁ ꯇꯧꯕ ꯌꯥꯈꯤꯔꯣꯏ, ꯑꯩꯈꯣꯏꯒꯤ ꯀꯩꯅꯣ ꯁꯦꯟꯁꯁ ꯇꯧꯕ ꯌꯥꯈꯤꯔꯣꯏ, NRC ꯍꯥꯟꯅ ꯇꯧꯔꯒ ꯁꯦꯟꯁꯁ ꯀꯩꯀꯩ ꯀꯣꯟꯅ ꯇꯧꯁꯦ ꯍꯥꯏꯅ꯫ ꯑꯁꯦꯡꯕꯗ ꯈꯪꯗꯣꯛꯑꯀꯥꯟꯗ, ꯅꯠꯇꯕ ꯃꯤ, ꯀꯥꯟꯅꯗꯕ ꯃꯤꯗꯣ ꯂꯧꯊꯣꯛꯈ꯭ꯔꯒ, ꯏꯂꯤꯒꯦꯜ ꯃꯤ ꯂꯧꯊꯣꯛꯈ꯭ꯔꯒ ꯂꯩꯖꯔꯤꯕ ꯃꯤꯗꯣ, ꯍꯥꯟꯅꯗꯩ ꯂꯩꯖꯔꯕ ꯀꯨꯀꯤꯁꯤꯡꯁꯨ, ꯖꯣꯁꯤꯡꯁꯨ, ꯖꯣꯃꯤꯁꯤꯡꯁꯨ, ꯅꯥꯒꯥ ꯑꯣꯏꯒꯦꯔꯥ, ꯁꯤꯗ ꯂꯩꯖꯔꯕ, ꯍꯥꯟꯅꯗꯩ ꯂꯩꯖꯔꯕ ꯀꯥꯡꯕꯨꯗꯨ ꯂꯩꯔꯒ, ꯃꯁꯤ ꯃꯁꯤꯡ ꯊꯤꯃꯤꯟꯅꯔꯒ ꯃꯁꯤꯒꯤ ꯑꯣꯏꯐꯝ ꯊꯣꯛꯄ ꯑꯣꯏꯃꯤꯟꯅꯔꯒ ꯏꯪꯅ ꯍꯤꯡꯃꯤꯟꯅꯁꯦ ꯍꯥꯏꯕꯅꯦꯕ꯫ ꯑꯗꯨꯅꯦ꯫ ꯑꯗꯨꯒ ꯍꯧꯖꯤꯛ ꯑꯃꯅ ꯍꯪꯕꯤꯈꯤꯕꯗꯣ, ꯂꯨꯞ ꯃꯌꯥꯝ ꯃꯥꯒꯤ ꯃꯥꯒꯤ ꯆꯪꯅꯕ ꯍꯥꯏꯗꯣ, ꯃꯌꯥꯝ ꯃꯁꯤ ꯂꯥꯟꯅ ꯈꯜꯍꯟꯅꯤꯡꯗꯦ ꯑꯩꯗꯤ, ꯅꯥꯀꯟ ꯅꯥꯀꯟꯗꯒꯤ ꯑꯦꯄ꯭ꯔꯣꯆ ꯇꯧꯔꯛꯄꯗꯣ꯫ ꯚꯥꯔꯠꯀꯤ ꯅꯤꯡꯇꯝ ꯑꯟꯗꯣꯂꯟ ꯇꯧꯕꯗ ꯅꯦꯇꯥꯖꯤ ꯁꯨꯚꯥꯁ ꯆꯟꯗ꯭ꯔ ꯕꯣꯁꯅ ꯅꯟ ꯚꯥꯏꯑꯣꯂꯦꯟꯁꯇ ꯒꯥꯟꯙꯤꯖꯤꯅ ꯇꯧ ꯇꯥꯔꯁꯨ, ꯚꯥꯏꯑꯣꯂꯦꯟꯁ ꯃꯌꯥꯝ ꯇꯧꯔꯒ ꯅꯦꯇꯥꯖꯤ ꯁꯨꯚꯥꯁ ꯆꯟꯗ꯭ꯔ ꯕꯣꯁꯅ ꯅꯣꯡꯃꯩ ꯀꯥꯞꯄꯛꯑꯦꯕ꯫ ꯍꯥꯏꯗꯤ ꯑꯍꯤꯡꯁꯥꯅ ꯒꯥꯟꯙꯤꯖꯤ ꯍꯣꯏ ꯀꯩꯍꯣꯏ ꯃꯌꯥꯝꯁꯤꯅ ꯅꯟ ꯚꯥꯏꯑꯣꯂꯦꯟꯁꯇ ꯆꯠꯂꯦ꯫ ꯈꯣꯡꯖꯪ ꯑꯃ ꯆꯪꯁꯤꯜꯂꯛꯏꯀꯣ, ꯚꯥꯔꯠꯀꯤ ꯅꯤꯡꯇꯝꯕ ꯇꯥꯜꯂꯤꯕꯅꯤ꯫ ꯁꯣꯝꯗ ꯅꯦꯇꯥꯖꯤ ꯁꯨꯚꯥꯁ ꯆꯟꯗ꯭ꯔ ꯕꯣꯁꯀꯤ ꯑꯖꯥꯗ ꯍꯤꯟꯗ ꯐꯧꯖ, INA ꯍꯥꯏꯗꯤ ꯏꯟꯗꯤꯌꯥꯟ ꯅꯦꯁꯅꯦꯜ ꯑꯥꯔꯃꯤ ꯇꯧꯔꯒ ꯅꯣꯡꯃꯩ ꯀꯥꯞꯇꯅ ꯃꯥꯏ ꯃꯥꯏ ꯇꯥꯟꯖꯩ꯫ ꯑꯗꯨꯕꯨ ꯄꯥꯟꯗꯝꯗꯤ ꯚꯥꯔꯠ ꯅꯤꯡꯇꯝꯕ ꯑꯗꯨꯅꯦꯕ꯫ ꯑꯗꯨꯅ ꯍꯧꯖꯤꯛ ꯃꯅꯤꯄꯨꯔꯒꯤ CSO ꯃꯌꯥꯝꯅ ꯇꯧꯕꯤꯔꯦ, ꯈꯔ ꯀꯟꯅ ꯇꯧꯕꯤꯔꯦ꯫ ꯑꯗꯨꯒ ꯉꯔꯥꯡꯗꯨꯁꯨ ꯑꯩꯈꯣꯏ ꯂꯨꯞ ꯃꯉꯥꯅ, ꯑꯃꯨꯀꯣꯅꯦ, ꯄꯣꯏꯔꯩ ꯂꯩꯃꯔꯣꯟꯅꯦ, ꯑꯃꯣꯕꯥꯅꯦ, MSFꯅꯦ, ꯀꯣꯍꯔꯅꯦ, ꯄ꯭ꯔꯥꯏꯝ ꯃꯤꯅꯤꯁꯇꯔꯗ ꯑꯩꯈꯣꯏ ꯀꯩꯅꯣꯒꯤ ꯒꯕꯔꯅꯔꯒꯤ ꯈꯨꯊꯥꯡꯗ ꯃꯦꯃꯣꯔꯦꯟꯗꯝ ꯄꯤꯁꯜꯂꯦ꯫ ꯑꯗꯨꯁꯨ NRC ꯆꯠꯅꯍꯟꯕ, NRC ꯍꯥꯟꯅ ꯇꯧꯔꯒ ꯑꯇꯩ ꯀꯣꯟꯅ ꯇꯧꯅꯕꯒꯤꯅꯦꯕꯀꯣ꯫ ꯍꯥꯏꯗꯤ ꯂꯣꯏ ꯃꯥꯟꯅꯩ, ꯂꯣꯏ ꯀꯥꯟꯅꯩꯌꯦꯕ꯫ ꯍꯥꯏꯕꯗꯤ ꯑꯃꯅ ꯈꯔ ꯀꯟꯅ ꯐꯤꯖꯤꯀꯦꯜ ꯃꯨꯚꯃꯦꯟ ꯀꯩꯅꯣ ꯇꯧꯔꯒ ꯆꯪꯁꯤꯜꯂꯛꯄ, ꯑꯗꯩ ꯆꯦꯗ ꯆꯪꯉꯛꯄ, ꯀꯣꯔꯠꯇ ꯀꯦꯁ ꯇꯧꯈꯠꯂꯛꯄ, ꯍꯥꯏꯗꯤ ꯌꯥꯅ ꯌꯥꯅꯕ ꯃꯥꯏ ꯃꯥꯏ ꯆꯠꯅꯔꯤ ꯃꯌꯥꯝꯁꯦ, ꯍꯥꯏꯗꯤ ꯂꯣꯏꯅꯃꯛ ꯍꯥꯏꯗꯤ ꯑꯐꯕ ꯃꯤꯠꯌꯦꯡꯗ ꯌꯦꯡꯍꯟꯅꯤꯡꯉꯤ꯫ ꯑꯗꯨꯒ ꯑꯩꯈꯣꯏ ꯂꯨꯞ ꯃꯌꯥꯝ ꯃꯥꯟꯅꯗ꯭ꯔꯦ, ꯑꯗꯨ ꯇꯧꯗ꯭ꯔꯦ ꯍꯥꯏꯕꯒꯤ ꯋꯥꯈꯜꯗꯣ ꯀꯩꯅꯣ ꯅꯠꯇꯕꯤꯗꯀꯣ, ꯑꯐꯕ ꯉꯥꯛꯇꯅꯤ ꯈꯟꯕꯤ꯫ ꯇꯧꯕꯤꯔꯤꯕ ꯃꯌꯥꯝꯁꯦ ꯑꯐꯕ ꯉꯥꯛꯇꯅꯤ꯫ ꯃꯅꯤꯄꯨꯔꯗ NRC ꯆꯠꯅꯅꯕ ꯍꯣꯠꯅꯕꯅꯤ꯫ ꯑꯗꯨꯅ ꯃꯁꯤ ꯀꯩꯅꯣ ꯇꯧꯕꯅꯦ ꯍꯥꯏꯕꯅꯦꯕ꯫ ꯁꯨꯃꯥꯏꯅ ꯂꯩꯀꯥꯟꯗ ꯑꯩꯈꯣꯏꯅ ꯍꯧꯖꯤꯛ ꯂꯩꯁꯦ, ꯏꯔꯥꯡꯁꯦ ꯒꯣꯔꯃꯦꯟꯅꯅꯦ, ꯁꯤ ꯈꯤꯇꯪꯗꯤ ꯀꯩꯅꯣ ꯇꯧꯔꯦꯀꯣ, ꯁꯨꯃꯥꯏꯅ ꯏꯔꯥꯡꯁꯤ ꯂꯩꯇꯅꯕꯁꯦ ꯒꯣꯔꯃꯦꯟꯅ ꯍꯣꯠꯅꯕꯤꯌꯣꯕ꯫ ꯒꯣꯔꯃꯦꯟꯅ ꯃꯇꯝ ꯆꯥ ꯆꯥꯅ ꯍꯣꯠꯅꯔꯒꯗꯤ, ꯒꯣꯔꯃꯦꯟꯅ ꯄ꯭ꯔꯖꯥꯅ ꯄꯥꯝꯃꯤꯁꯦ ꯀꯩꯅꯣ ꯍꯥꯏꯕꯁꯦ ꯈꯜꯂꯀꯥꯟꯗꯗꯤ ꯏꯔꯥꯡꯁꯦ ꯂꯩꯔꯣꯏꯕ꯫ ꯁꯦ, ꯋꯥꯀꯐ ꯕꯣꯔꯗꯀꯤ ꯃꯇꯥꯡꯗ ꯒꯣꯔꯃꯦꯟꯗ ꯍꯧꯖꯤꯛ ꯃꯅꯤꯄꯨꯔꯗ ꯏꯔꯥꯡ ꯂꯩꯔꯤꯑꯕ꯫ ꯀꯔꯤꯒꯤꯅꯣ ꯍꯥꯏꯀꯥꯟꯗ, BJPꯒꯤꯁꯨ ꯄ꯭ꯔꯁꯤꯗꯦꯟ ꯑꯣꯏꯕ, ꯑꯗꯨꯒ ꯔꯥꯖ꯭ꯌ ꯁꯚꯥꯒꯤꯁꯨ MP ꯑꯣꯏꯔꯕ, ꯃꯤꯁꯛ ꯑꯃ, ꯃꯄꯨꯡꯗꯅꯤꯀꯣ ꯍꯥꯏꯅꯩꯁꯦ, ꯃꯥꯅ ꯋꯥꯀꯞ ꯕꯣꯔꯗꯇ ꯃꯦꯝꯕꯔ ꯑꯣꯏꯌꯦ꯫ ꯁꯤ ꯑꯩꯈꯣꯏ ꯌꯥꯝ ꯉꯛꯏꯅꯤꯀꯣ꯫ ꯋꯥꯀꯞ ꯕꯣꯔꯗꯀꯤ ꯆꯤꯌꯥꯔꯃꯦꯟꯁꯤ ꯀꯅꯥꯅꯣ ꯍꯥꯏꯅ ꯍꯥꯟꯅ ꯂꯤꯂꯣꯡꯗ MLA ꯑꯣꯏꯕꯤꯔꯝꯕ ꯀꯩꯅꯣꯒꯤ ꯑꯟꯇꯥꯖ ꯀꯣ, ꯃꯥ ꯑꯦꯛꯁ MLAꯅꯤ, ꯃꯥꯅ ꯆꯤꯌꯥꯔꯃꯦꯟ ꯑꯣꯏꯔꯒ, ꯑꯦꯛꯁ MLA ꯑꯃꯅ ꯆꯤꯌꯥꯔꯃꯦꯟ ꯑꯣꯏꯕ, ꯑꯗꯨꯒꯤ ꯃꯈꯥꯗ ꯔꯥꯖ꯭ꯌ ꯁꯚꯥꯒꯤ MP, BJPꯒꯤꯁꯨ ꯄ꯭ꯔꯁꯤꯗꯦꯟ ꯑꯃ ꯑꯣꯏꯕ ꯑꯃꯅ ꯃꯦꯝꯕꯔ ꯑꯣꯏꯌꯦ꯫ ꯁꯤꯒꯤ ꯃꯣꯔꯦꯜ ꯀꯣꯏꯁꯟꯁꯤꯅ ꯀꯔꯤꯅꯣ ꯑꯩ ꯍꯪꯉꯤꯁꯦ, ꯑꯩꯈꯣꯏꯅ ꯍꯪꯖꯅꯤꯡꯉꯤꯁꯦ꯫ ꯋꯥꯊꯣꯛꯁꯨ ꯑꯣꯏꯔꯦꯀꯣ꯫ ꯍꯌꯦꯡ ꯋꯥꯀꯞ ꯕꯣꯔꯗꯀꯤ ꯃꯤꯇꯤꯡ ꯅꯨꯡꯇꯤꯡ ꯇꯧꯔꯛꯄ ꯃꯇꯝꯗ ꯍꯥꯟꯅ ꯑꯦꯛꯁ MLAꯗꯨꯅ ꯆꯤꯌꯥꯔ ꯂꯧꯗꯣꯏ, ꯃꯤꯇꯤꯡ ꯆꯤꯌꯥꯔ ꯂꯧꯗꯣꯏꯅꯤ꯫ ꯔꯥꯖ꯭ꯌ ꯁꯚꯥꯒꯤ MPꯗꯨꯅ, BJPꯒꯤꯁꯨ ꯄ꯭ꯔꯁꯤꯗꯦꯟ ꯑꯣꯏꯀꯣ, ꯃꯥꯅ ꯀꯩꯒꯨꯝꯕ ꯃꯤꯇꯤꯡ ꯌꯥꯎꯕ ꯃꯇꯝꯗ ꯅꯥꯀꯟꯗ ꯐꯝꯃꯅꯤ, ꯀꯩꯅꯣ ꯑꯃꯗꯨꯅ ꯆꯤꯌꯥꯔ ꯃꯌꯥꯏꯗ ꯐꯝꯃꯀꯥꯟꯗ ꯀꯔꯤꯒꯨꯝꯕ ꯋꯥ ꯑꯃ ꯍꯥꯏꯅꯤꯡꯉꯁꯨ ꯃꯥꯅ ꯍꯧꯒꯠꯂꯒ, "ꯁꯥꯔ, ꯀꯩꯅꯣꯝꯇ ꯍꯥꯏꯖꯒꯦ"ꯒ ꯍꯥꯏꯕꯀꯣ, ꯁꯤ ꯆꯥꯟꯅꯗꯕ ꯄꯣꯠ ꯑꯃꯅꯦꯕ ꯑꯩ ꯍꯥꯏꯅ꯫ ꯑꯗꯨ ꯇꯥꯔꯗꯤ ꯃꯁꯥꯅ ꯈꯪꯅ ꯔꯨꯜꯗꯕꯨꯗꯤ MP ꯌꯥꯎꯕ ꯌꯥꯕ, MLA ꯌꯥꯎꯕ ꯌꯥꯕ, ꯒꯣꯔꯃꯦꯟ ꯅꯣꯃꯤꯅꯤ ꯑꯗꯨ ꯌꯥꯎꯕ ꯈꯣꯠꯄꯅ ꯂꯩꯔꯝꯒꯅꯤꯀꯣ꯫ ꯑꯗꯨꯅ ꯑꯃ, ꯔꯨꯜꯗꯨꯅ ꯑꯃꯅꯦꯕ꯫ ꯔꯨꯜ ꯑꯃ ꯃꯤꯌꯥꯝꯅ ꯌꯥꯗꯕ ꯑꯃ ꯍꯥꯏꯕ ꯑꯃ ꯂꯩꯌꯦꯕ꯫ ꯃꯤꯌꯥꯝꯅ ꯁꯦꯟꯇꯤꯃꯦꯟ ꯑꯣꯏꯗꯅ, ꯃꯤꯌꯥꯝꯒꯤ ꯁꯦꯟꯇꯤꯃꯦꯟꯗ ꯍꯔꯠ ꯇꯧꯕ ꯑꯣꯏꯇꯥꯔꯒꯗꯤ, ꯄꯥꯡꯒꯜ ꯈꯨꯗꯛꯇꯤ ꯌꯥꯎꯗ꯭ꯔꯁꯨ ꯌꯥꯕ ꯄꯣꯠ ꯑꯣꯏꯒꯦꯔꯥ, ꯍꯥꯏꯗꯤ MP ꯃꯁꯥꯗꯨꯅ ꯈꯪꯅ, ꯐꯔꯦ ꯐꯠꯇꯁꯨ ꯔꯥꯖ꯭ꯌ ꯁꯚꯥꯒꯤ MP ꯑꯁꯤ ꯅꯦꯁꯅꯦꯜꯒꯤ ꯊꯥꯛꯇ ꯄꯣꯂꯤꯇꯤꯛꯁ ꯇꯧꯔꯕꯅꯦꯕ꯫ ꯑꯗꯨꯅ ꯋꯥꯀꯞ ꯕꯣꯔꯗ ꯑꯁꯤꯗꯤ ꯏꯆꯝ ꯆꯝꯕ ꯕꯣꯔꯗ ꯑꯃꯅꯦꯕ꯫ ꯕꯣꯔꯗ ꯌꯥꯝ ꯄꯤꯛꯄ ꯕꯣꯔꯗ ꯑꯃ, ꯀꯔꯝꯕꯒꯤ ꯄꯥꯡꯒꯜ ꯈꯨꯟꯅꯥꯏ ꯈꯛꯇꯒꯤꯀꯣ, ꯑꯇꯣꯞꯄ ꯂꯝꯗꯅ ꯃꯨꯁꯂꯤꯝ ꯍꯥꯏꯇꯥꯔꯦ, ꯑꯩꯈꯣꯏ ꯏꯁꯂꯥꯝ ꯂꯥꯏꯅꯤꯡ ꯆꯠꯄꯁꯤꯡꯁꯤꯒꯤ ꯈꯛꯇꯒꯤ ꯆꯥꯎꯈꯠ ꯊꯧꯔꯥꯡ ꯇꯧꯖꯅꯕ ꯕꯣꯔꯗ ꯑꯃꯅꯦꯕ꯫ ꯁꯝꯅ ꯍꯥꯏꯔꯕꯗ ꯑꯩꯈꯣꯏ Board of Secondary Education Manipur, ꯃꯦꯇ꯭ꯔꯤꯛꯀꯤ ꯄꯔꯤꯈꯥ ꯁꯤꯟꯅꯕ ꯑꯉꯥꯡꯒꯤꯀꯣ, Council of Higher Secondary Education Manipur, ꯁꯨꯝꯕ ꯕꯣꯔꯗ ꯑꯃꯅꯦꯕ, ꯀꯥꯎꯟꯁꯤꯜ ꯑꯃꯅꯦꯕ꯫ ꯁꯤꯒꯨꯝꯕ ꯀꯥꯎꯟꯁꯤꯜꯁꯤꯗ ꯑꯗꯨꯛ ꯏꯟꯇꯔꯦꯁ ꯂꯩꯅ MPꯗꯨꯅ ꯃꯌꯥꯝꯅ ꯄꯥꯝꯗ꯭ꯔꯦ ꯈꯪꯉꯗꯤ ꯑꯗꯨ ꯏꯟꯇꯔꯦꯁ ꯑꯣꯏꯅ ꯍꯧꯖꯤꯛꯁꯨ ꯑꯗꯨꯝ ꯌꯥꯎꯔꯒ ꯌꯥꯎꯁꯜꯂ ꯂꯩꯔꯤꯁꯦ, ꯑꯩ ꯃꯌꯥꯝꯗ ꯏꯔꯥꯡ ꯊꯣꯛꯍꯜꯂꯤꯁꯦ꯫ ꯑꯩ ꯃꯁꯤꯗ ꯑꯩꯗꯤ ꯑꯥꯏꯟꯒꯤꯗꯨꯅ ꯑꯃꯅꯤꯀꯣ, ꯑꯩꯈꯣꯏ ꯀꯃꯟ ꯁꯦꯟꯁꯇ, ꯑꯗꯨꯒ ꯃꯤꯌꯥꯝꯒꯤ ꯂꯤꯗꯔ ꯑꯃ ꯑꯣꯏꯔꯒꯗꯤ, ꯍꯥꯏꯗꯤ MP ꯑꯁꯤ ꯃꯤꯌꯥꯝꯒꯤ ꯂꯤꯗꯔꯅꯤꯗ, ꯄꯕ꯭ꯂꯤꯛꯅ ꯈꯜꯂꯛꯏꯅꯦꯕ꯫ ꯑꯗꯒꯤ BJPꯒꯤ ꯄ꯭ꯔꯁꯤꯗꯦꯟ ꯑꯁꯤ ꯃꯤꯌꯥꯝꯒꯤ ꯄꯥꯔꯇꯤꯅꯤꯅ, ꯄꯥꯔꯇꯤꯒ ꯄꯣꯂꯤꯇꯤꯀꯦꯜ ꯄꯥꯔꯇꯤꯁꯦ, ꯁꯤ ꯃꯥꯒꯤꯁꯨ ꯃꯣꯔꯦꯜ ꯀꯩꯅꯣ ꯔꯦꯁꯄꯣꯟꯁꯤꯕꯤꯂꯤꯇꯤ ꯈꯤꯇꯪ ꯂꯧꯔꯒ ꯏꯔꯥꯡ ꯊꯣꯛꯇꯅꯕ ꯃꯣꯏꯅꯁꯨ ꯍꯣꯠꯅꯕꯤꯕ ꯑꯃ ꯆꯪꯉꯦꯕ꯫ ꯃꯗꯤ ꯋꯥꯀꯞ ꯕꯣꯔꯗꯁꯤ ꯌꯥꯝ ꯄꯤꯛꯄ ꯀꯩꯅꯣꯅꯤ꯫ ꯋꯥꯀꯞ ꯕꯣꯔꯗꯁꯤ ꯇꯉꯥꯏ ꯐꯗꯅ ꯃꯥꯅ ꯆꯤꯌꯥꯔꯃꯦꯟ ꯄꯥꯏꯁꯤꯟꯕꯅꯦ ꯍꯥꯏꯐꯥꯎꯒ ꯈꯤꯇꯪ ꯑꯃꯨꯛ ꯐꯔꯦꯀꯣ꯫ ꯆꯤꯌꯥꯔꯃꯦꯟꯁꯨ ꯅꯠꯇꯕ, ꯑꯦꯛꯁ MLA ꯑꯃꯅ ꯆꯤꯌꯥꯔꯃꯦꯟ ꯑꯣꯏꯔꯒ ꯍꯥꯏꯕ, ꯑꯗꯨꯒ ꯑꯗꯨꯒꯤ ꯃꯈꯥꯗꯨꯗ ꯃꯦꯝꯕꯔ ꯑꯣꯏꯔꯤꯁꯦ꯫ ꯁꯤ ꯑꯩ ꯁ꯭ꯋꯥꯏꯗꯗꯤ ꯀꯔꯤꯅꯣ ꯍꯥꯏꯕ ꯃꯌꯥꯝꯅꯁꯨ ꯏꯔꯥꯡ ꯍꯧꯕꯁꯤꯅ ꯑꯃꯅꯤꯀꯣ, ꯇꯣꯉꯥꯟꯕ ꯑꯃꯅꯤꯀꯣ꯫ ꯑꯩꯈꯣꯏ ꯅꯟ ꯏꯁꯂꯥꯝ ꯌꯥꯎꯍꯟꯅꯤꯡꯗꯦ, ꯅꯟ ꯃꯨꯁꯂꯤꯝ ꯌꯥꯎꯍꯟꯅꯤꯡꯗꯦ ꯍꯥꯏꯕꯗꯨꯅ ꯑꯃꯅꯤꯀꯣ꯫ ꯑꯗꯨꯒꯤ ꯃꯤꯠꯌꯦꯡ ꯑꯃ, ꯑꯩꯈꯣꯏꯒꯤ ꯃꯤꯠꯌꯦꯡꯗꯗꯤ ꯆꯥꯎꯈ꯭ꯔꯕ, ꯂꯦꯝꯈ꯭ꯔꯕ, ꯄ꯭ꯔꯤꯊꯤꯕꯤꯗ ꯈ꯭ꯋꯥꯏ ꯆꯥꯎꯕ ꯄꯣꯂꯤꯇꯤꯀꯦꯜ ꯄꯥꯔꯇꯤ ꯑꯃꯅꯤ ꯍꯥꯏꯔꯤꯅꯦꯕ BJPꯁꯦ꯫ ꯑꯗꯨꯒꯤ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯁꯨ ꯑꯣꯏꯕ, ꯔꯥꯖ꯭ꯌ ꯁꯚꯥꯒꯤ MP ꯑꯣꯏꯕ, ꯔꯥꯖ꯭ꯌ ꯁꯚꯥꯒꯤ MPꯒꯁꯦ ꯍꯩꯖꯔꯒꯗꯤ ꯇꯥꯟꯖꯥ ꯐꯪꯉꯗꯤ ꯃꯤꯒꯤ ꯄ꯭ꯔꯥꯏꯝ ꯃꯤꯅꯤꯁꯇꯔ ꯑꯣꯏꯕ ꯌꯥꯔꯤꯕꯅꯤ꯫ ꯑꯩꯈꯣꯏꯒꯤ ꯃꯟꯃꯣꯍꯟ ꯁꯤꯡꯅ ꯄ꯭ꯔꯥꯏꯝ ꯃꯤꯅꯤꯁꯇꯔ ꯑꯣꯏꯗꯨ ꯑꯁꯥꯝꯗꯒꯤ ꯔꯥꯖ꯭ꯌ ꯁꯚꯥꯒꯤ MP ꯑꯣꯏꯅ ꯆꯠꯂ ꯑꯣꯏꯔꯤꯅꯦꯕ꯫ ꯍꯥꯏꯗꯤ ꯌꯥꯝ ꯆꯥꯎꯔꯕ ꯁ꯭ꯇꯦꯠꯇꯁꯨ ꯌꯥꯝ ꯋꯥꯡꯉꯝꯃꯦꯕ, ꯅꯦꯁꯅꯦꯜꯒꯤ ꯄꯣꯂꯤꯇꯤꯛꯁꯇ, ꯅꯦꯁꯅꯦꯜ ꯂꯦꯚꯦꯜꯗ ꯄꯣꯂꯤꯇꯤꯛꯁ ꯇꯧꯔꯝꯃꯦ꯫ ꯑꯗꯨꯒ ꯁꯤꯒꯤ ꯚꯣꯠ ꯃꯆꯥ ꯑꯃ ꯌꯥꯝ ꯄꯤꯛꯄ ꯀꯝꯃꯨꯅꯤꯇꯤ ꯑꯃꯈꯛꯇꯒꯤ ꯌꯥꯏꯐ ꯊꯧꯔꯥꯡꯒꯤ ꯂꯩꯖꯕ ꯚꯣꯠꯇꯨꯗ ꯌꯥꯎꯁꯜꯂꯨꯕꯗꯒꯤ, ꯍꯣꯏ, ꯑꯥꯏꯟꯅꯕꯨꯗꯤ ꯌꯥꯎꯕ ꯌꯥꯗꯅ ꯌꯥꯎꯔꯤꯕꯅꯤꯀꯣ꯫ ꯑꯥꯏꯟ ꯑꯗꯨꯅ ꯑꯃꯅꯦꯕ, ꯃꯤꯌꯥꯝ ꯏꯔꯥꯡ ꯊꯣꯛꯂꯒꯗꯤ ꯃꯤꯌꯥꯝꯒꯤ ꯏꯟꯇꯔꯦꯁꯇ, ꯄꯤꯄꯜꯒꯤ ꯏꯟꯇꯔꯦꯁꯇ ꯃꯥꯅ ꯃꯗꯨꯒꯤ ꯁ꯭ꯇꯦꯞ ꯕꯦꯛ ꯇꯧꯔꯒꯗꯤ ꯃꯅꯤꯄꯨꯔꯗ ꯍꯧꯖꯤꯛ ꯏꯔꯥꯡ ꯂꯩꯁꯦ ꯂꯩꯒꯗ꯭ꯔꯥ? ꯁꯨꯃꯥꯏꯅ ꯇꯧꯅ NRCꯒꯤꯁꯨ ꯃꯌꯥꯝꯅ NRCꯒꯤ ꯄꯕ꯭ꯂꯤꯛꯀꯤ ꯗꯤꯃꯥꯟꯁꯦ ꯀꯩꯅꯣꯗꯨ ꯈꯪꯉꯒꯗꯤ, "ꯑꯦ, ꯁꯤꯗꯤ ꯑꯩꯈꯣꯏ ꯁꯔꯀꯥꯔꯅ ꯗꯥꯏꯇ ꯂꯧꯔꯁꯦ, ꯏꯅꯥꯎꯆꯥ ꯅꯠꯇ꯭ꯔꯒ ꯃꯔꯨꯞꯆꯥ, ꯑꯣꯖꯥꯆꯥ" ꯍꯥꯏꯔꯒ ꯇꯧꯔꯒ, "ꯅꯣꯏ ꯁꯨꯃꯥꯏꯅ ꯇꯧꯔꯣ, ꯅꯣꯏ ꯁꯨꯃꯥꯏꯅ ꯂꯥꯛꯑꯣ, ꯑꯩꯈꯣꯏ ꯁꯨꯃꯥꯏꯅ ꯇꯧꯒꯦ" ꯍꯥꯏꯔꯒ ꯇꯧꯔꯝ ꯇꯥꯔꯗꯤ ꯃꯅꯤꯄꯨꯔꯗ ꯕꯟ ꯂꯩꯔꯝꯃꯣꯏ, ꯃꯤꯐꯥ ꯃꯤꯄꯨꯟ ꯂꯩꯔꯝꯃꯣꯏ, ꯄꯨꯂꯤꯁꯀꯤ ꯑꯍꯦꯟꯕ ꯀꯩꯅꯣ ꯆꯠꯂꯦ ꯀꯥꯏꯅ ꯃꯌꯥꯝꯅ ꯄꯨꯂꯤꯁꯇꯨꯕꯨꯁꯨ ꯂꯥꯟꯅ ꯎꯍꯟꯕꯤꯔꯤꯁꯤ ꯎꯔꯝꯃꯣꯏ꯫ ꯍꯥꯏꯗꯤ ꯏꯔꯥꯡꯗꯣ ꯃꯨꯛꯅꯔꯝꯅꯤꯅ ꯄꯨꯂꯤꯁꯁꯨ ꯑꯗꯨꯝ ꯑꯍꯦꯟꯕ ꯇꯧꯔꯦ, ꯄ꯭ꯔꯖꯥꯅ ꯃꯣꯏꯗ ꯁꯥꯎꯔꯦꯀꯣ꯫ ꯄꯨꯂꯤꯁꯁꯤ ꯃꯤꯁꯌꯨꯁ ꯇꯧꯔꯤꯁꯦ ꯑꯩꯈꯣꯏ ꯒꯣꯔꯃꯦꯟꯁꯤꯅ ꯇꯧꯔꯤꯅꯦꯕ꯫ ꯍꯥꯏꯗꯤ ꯄꯨꯂꯤꯁꯇ ꯃꯤꯁꯌꯨꯁ, ꯄꯨꯂꯤꯁꯁꯨ ꯁꯣꯏꯍꯜꯂꯦ ꯀꯣ, ꯄ꯭ꯔꯖꯥꯒ ꯈꯟꯅꯍꯜꯂꯦ꯫ ꯁꯤ ꯁꯨꯝꯕ ꯃꯌꯥꯝꯁꯦ ꯇꯧꯗꯅꯕ ꯍꯣꯠꯅꯕꯁꯦ ꯑꯩꯈꯣꯏ ꯒꯣꯔꯃꯦꯟꯅ ꯃꯌꯥꯝꯒꯤ ꯇꯧꯗꯅꯕ ꯍꯣꯠꯅꯕꯁꯦ ꯑꯩꯈꯣꯏ ꯑꯗꯨꯃꯥꯏꯅ ꯇꯧꯕꯗꯣ ꯑꯩꯈꯣꯏꯅ ꯄꯥꯝꯖꯕꯅꯦꯕ꯫ ꯑꯗꯨꯅꯅꯦ ꯑꯩꯈꯣꯏꯅ ꯍꯧꯖꯤꯛ ꯒꯣꯔꯃꯦꯟꯁꯤꯅ ꯏꯔꯥꯡꯁꯦ ꯁꯨꯝ ꯊꯣꯛꯍꯟꯕ ꯄꯥꯝꯃꯤꯁꯦ꯫ ꯀꯔꯤꯒꯤꯅꯣ? ꯑꯗꯨꯒ ꯃꯌꯥꯝꯅ ꯁꯥꯇ꯭ꯔꯅ ꯂꯥꯏꯔꯤꯛ ꯇꯝꯕ ꯄꯥꯝꯃꯦ, ꯁꯥꯇ꯭ꯔ ꯏꯔꯥꯡ ꯄꯥꯝꯗꯦ꯫ ꯏꯃꯥ ꯏꯕꯦꯟ ꯃꯩꯔꯥ ꯄꯥꯏꯕ ꯂꯤꯂꯤ ꯆꯠꯅꯤꯡꯄꯣꯠꯇꯦ, ꯊꯕꯛ ꯂꯩ, ꯈꯨꯡꯒꯪꯒꯤ ꯂꯝꯗꯤ ꯂꯧ ꯃꯇꯝꯅꯤ ꯍꯧꯖꯤꯛꯀꯣ, ꯙꯔꯅꯥ ꯐꯝꯕ ꯈꯣꯠꯄꯁꯦ ꯊꯕꯛ ꯆꯤꯜꯂꯤꯕꯅꯦꯕ꯫ ꯑꯗꯨꯕꯨ ꯏꯔꯩꯄꯥꯛ ꯏꯐꯨꯔꯨꯞ ꯀꯟꯗꯕ ꯌꯥꯗꯦ ꯍꯥꯏꯕꯒꯤꯗꯃꯛꯇ ꯑꯩꯈꯣꯏ ꯃꯇꯝ ꯃꯥꯡꯊꯣꯛꯑꯁꯨ ꯊꯕꯛ ꯀꯌꯥ ꯑꯆꯤꯟꯕ ꯀꯌꯥ ꯇꯨꯡꯑꯣꯏꯅꯔꯝꯃꯤꯅꯦꯕ ꯂꯩꯕꯥꯛꯀꯤꯗꯃꯛꯇ꯫ ꯁꯤ ꯃꯌꯥꯝꯅ ꯈꯟꯕꯤꯌꯣꯕ꯫ ꯙꯔꯅꯥ ꯇꯧꯕ, ꯔꯦꯂꯤ ꯆꯠꯄ, ꯏꯔꯥꯡ ꯇꯧ ꯂꯩꯕꯁꯦ ꯃꯅꯤꯄꯨꯔꯒꯤ ꯁꯦꯟ ꯊꯨꯝꯒꯤ ꯐꯤꯕꯝ ꯁꯥꯊꯤ ꯁꯣꯛꯆꯤꯜꯂꯤꯅꯦꯕ꯫ ꯃꯣꯏ ꯄꯩꯁꯥ ꯄꯥꯏꯕ ꯃꯤ ꯈꯔꯗꯤ ꯑꯗꯨꯝ ꯍꯤꯡꯈꯤꯕ ꯌꯥꯏ, ꯃꯆꯥ ꯃꯁꯨ ꯅꯨꯡꯉꯥꯏꯈꯤꯕ ꯌꯥꯏ꯫ ꯁꯣꯝꯗ ꯂꯥꯏꯔꯕ ꯃꯌꯥꯝꯗꯤ ꯋꯥꯍꯧꯗꯣꯏꯅꯦꯕ꯫ ꯑꯗꯨꯅ ꯒꯣꯔꯃꯦꯟꯅ ꯃꯅꯤꯄꯨꯔꯒꯤ ꯑꯣꯏꯔꯤꯕ ꯐꯤꯕꯝꯁꯦ ꯀꯔꯤꯅꯣ? ꯀꯔꯤ ꯀꯔꯤ ꯇꯧꯔꯒꯗꯤ ꯏꯔꯥꯡ ꯂꯥꯛꯑꯣꯏ? ꯀꯔꯤ ꯀꯔꯤ ꯍꯥꯟꯅ ꯇꯧꯍꯧꯕ ꯑꯃ ꯆꯪꯉꯤ ꯍꯥꯏꯁꯤꯅꯦ꯫ ꯋꯥꯀꯠ ꯚꯣꯠꯁꯤ ꯅꯨꯡꯇꯤꯒꯤ ꯏꯔꯥꯡ ꯑꯗꯨꯝ ꯂꯥꯛꯀꯅꯤ ꯈꯜꯂꯦꯕꯀꯣ꯫ ꯇꯣꯛꯊꯣꯛꯄꯤꯔ ꯂꯣꯏꯔꯦ꯫ ꯑꯗꯒꯤ ꯔꯥꯖ꯭ꯌ ꯁꯚꯥꯒꯤ MP ꯑꯃ ꯌꯥꯎꯔꯤꯁꯦ, ꯃꯥ ꯇꯣꯛꯄ ꯃꯇꯝꯗꯅꯦ, ꯀꯩꯅꯣ ꯀꯩꯅꯣ ꯍꯥꯏ ꯇꯣꯛꯄ ꯇꯥꯔꯦ꯫ ꯃꯤꯉꯣꯟꯗ ꯅꯨꯡꯉꯥꯏꯍꯟꯗ꯭ꯔꯦ꯫ ꯁꯤ ꯑꯩꯅ ꯃꯔꯝ ꯑꯣꯏꯗꯨꯅ ꯄ꯭ꯔꯖꯥ ꯅꯨꯡꯉꯥꯏꯍꯟꯗ ꯇꯥꯔꯗꯤ ꯑꯩꯁꯤ ꯏꯔꯥꯜꯂꯦꯕ꯫ ꯑꯩꯒꯤ ꯃꯤꯡꯁꯤ ꯅꯟꯗꯣ ꯀꯧꯕꯁꯤ, ꯅꯟꯗꯣ ꯍꯦꯛ ꯑꯩꯒꯤ ꯁꯛꯁꯦꯠ ꯊꯣꯛꯂꯛꯄ ꯈꯨꯗꯤꯡꯒꯤ ꯃꯤꯁꯦ ꯄꯪꯐꯨ ꯐꯨꯅꯕ, ꯃꯤꯁꯦ ꯁꯨꯏꯁꯥꯏꯗ ꯄꯪꯇꯧ ꯇꯧꯈꯠꯂꯒꯗꯤ ꯑꯩꯁꯦ ꯃꯔꯥꯜ ꯑꯃꯅꯦꯕ꯫ ꯑꯗꯨꯅ ꯑꯩ ꯇꯣꯛꯊꯣꯛꯀꯗꯕꯅꯦꯕ, ꯑꯩ ꯊꯣꯛꯑꯣꯏꯗꯕꯅꯦꯕ꯫ ꯑꯩ ꯀꯔꯤꯝ ꯅꯠꯇ꯭ꯔꯁꯨꯀꯣ꯫ ꯑꯗꯨꯃꯥꯏꯅ ꯇꯧꯗꯅ ꯍꯥꯏꯔꯤꯕ ꯃꯥꯒꯤ ꯌꯥꯎꯕꯁꯤꯅ ꯃꯌꯥꯝꯗ ꯑꯩꯈꯣꯏꯒꯤ ꯄꯥꯡꯒꯜ ꯏꯆꯤꯟ ꯏꯅꯥꯎꯁꯤꯡꯗ ꯌꯥꯝꯅ ꯊꯃꯣꯏ ꯅꯨꯡꯉꯥꯏꯍꯟꯗ꯭ꯔꯦ꯫ ꯃꯤꯒꯤ ꯋꯥꯀꯠ ꯚꯣꯠꯁꯦ ꯁꯨꯃꯥꯏꯅ ꯁꯤꯅ ꯋꯥꯊꯣꯛꯁꯤ ꯑꯣꯏꯕ ꯅꯨꯡꯇꯤꯒꯤ ꯑꯣꯏꯔꯦꯕꯀꯣ꯫ ꯑꯗꯨ ꯇꯥꯔꯗꯤ ꯃꯁꯥꯅꯁꯨ ꯁ꯭ꯇꯦꯞ ꯗꯥꯎꯟ ꯇꯧꯐꯝ ꯊꯣꯛꯑꯦꯁꯦ ꯑꯩꯈꯣꯏꯗꯤ ꯍꯥꯏꯖꯅꯤꯡꯉꯦꯕ꯫ ꯍꯥꯏꯗꯤ ꯏꯔꯥꯡ ꯅꯦꯝꯊꯍꯟꯁꯦ ꯍꯥꯏꯕꯅꯦꯕ꯫ ꯑꯥꯏꯟꯗꯗꯤ ꯑꯩꯈꯣꯏ MP ꯌꯥꯎ ꯌꯥꯗꯅ ꯌꯥꯎꯔꯤꯅꯤ, ꯑꯗꯨꯅꯤ ꯑꯗꯥꯅꯤ ꯍꯥꯏ ꯇꯥꯔꯗꯤ ꯑꯗꯨꯗ ꯑꯥꯏꯟꯗ ꯂꯣꯏ ꯂꯧꯅꯕ ꯌꯥꯔꯣꯏꯕ꯫ ꯑꯥꯏꯟ ꯑꯁꯤꯅ ꯑꯃꯅꯤ, ꯑꯥꯏꯟ ꯑꯁꯤ ꯂꯩꯕꯥꯛ ꯉꯥꯛꯅꯕꯒꯤ ꯐ꯭ꯔꯦꯝ ꯑꯃꯅꯦꯕ꯫ ꯑꯥꯏꯟꯗꯨꯒꯤ ꯃꯅꯨꯡꯗ ꯂꯣꯏ ꯇꯧ ꯌꯥꯗꯕ ꯑꯃ ꯂꯩꯌꯦꯕ꯫ ꯑꯗꯨꯅ ꯂꯩꯕꯥꯛ ꯉꯥꯛꯄ ꯍꯥꯏꯕꯁꯤꯗꯗꯤ ꯇꯧꯒꯗꯕ ꯊꯕꯛꯁꯤꯡ ꯃꯅꯨꯡꯗ ꯇꯧꯔꯣꯏꯗꯕ ꯃꯌꯥꯝ ꯌꯥꯎꯋꯦꯕ꯫ ꯇꯧꯔꯣꯏꯗꯕ ꯊꯕꯛꯁꯤꯡꯒꯤ ꯃꯅꯨꯡꯗ ꯇꯧꯒꯗꯕꯁꯨ ꯌꯥꯎꯋꯦꯕ꯫ ꯃꯔꯝꯗꯤ ꯀꯩꯅꯣ, ꯂꯩꯕꯥꯛꯁꯤ ꯃꯤꯌꯥꯝꯁꯤ ꯃꯤ ꯃꯈꯜ ꯇꯣꯉꯥꯟ ꯇꯣꯉꯥꯟ ꯂꯩꯕꯅꯤꯅꯀꯣ꯫ ꯑꯗꯨꯅ ꯏꯟꯗꯤꯌꯥꯒꯤ ꯀꯟꯁꯇꯤꯇ꯭ꯌꯨꯁꯟꯁꯤꯁꯨ ꯑꯩꯈꯣꯏꯒꯤ ꯑꯍꯥꯟꯕ ꯁꯦꯝꯕ ꯃꯇꯝꯗ ꯌꯥꯔꯅꯤ ꯁꯦꯝꯕ ꯀꯥꯟꯗ ꯏꯟꯗꯤꯌꯥꯗ ꯂꯩꯕ ꯀꯥꯡꯂꯨꯞ ꯐꯨꯔꯨꯞ ꯃꯌꯥꯝꯁꯤꯒꯤ ꯏꯟꯇꯔꯦꯁꯁꯤ ꯁꯥꯔꯞ ꯇꯧ ꯉꯝꯃꯛꯇꯕꯗꯒꯤ ꯑꯦꯃꯦꯟꯃꯦꯟ, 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 ꯑꯦꯃꯦꯟꯃꯦꯟꯅ ꯏꯟꯗꯤꯌꯥ ꯀꯟꯁꯇꯤꯇ꯭ꯌꯨꯁꯟ ꯃꯃꯤ ꯄꯥꯜꯂꯤꯕꯅꯦꯕ꯫ ꯑꯗꯨꯛꯀꯤ ꯃꯇꯤꯛ ꯍꯥꯞꯄꯤꯁꯤ ꯀꯩꯅꯣ ꯍꯥꯏꯔꯒ ꯃꯌꯥꯝꯁꯤꯒꯤ ꯏꯟꯇꯔꯦꯁ ꯃꯌꯥꯝꯁꯤ ꯁꯥꯔꯞ ꯇꯧꯅꯕ, ꯏꯟꯇꯔꯦꯁ ꯃꯌꯥꯝꯁꯤ ꯌꯥꯅꯕ, ꯁꯤꯟꯖꯤꯟꯅꯕ ꯌꯥꯅꯕ ꯇꯧꯔꯛꯏꯅꯦꯕ꯫ ꯑꯗꯨꯅ ꯋꯥꯀꯐ ꯕꯣꯔꯗꯀꯤ ꯃꯇꯥꯡꯁꯤꯗ ꯍꯟꯗꯛꯀꯤ ꯀꯩꯅꯣꯁꯤꯅ ꯃꯔꯝ ꯑꯣꯏꯗꯨꯅ ꯑꯩꯈꯣꯏ ꯃꯣꯏꯅꯗꯤ ꯃꯤ ꯈꯔ ꯍꯥꯏꯀꯣ, ꯑꯩꯈꯣꯏ ꯅꯟ ꯃꯨꯁꯂꯤꯝ ꯍꯥꯏ, ꯑꯩꯗꯤ ꯅꯟ ꯏꯁꯂꯥꯝ ꯍꯥꯏꯅꯤꯡꯉꯤ꯫ ꯑꯩꯒꯤ ꯂꯣꯟꯗ꯫ ꯑꯗꯨ ꯃꯤꯒꯤꯗꯤ ꯂꯥꯜꯂꯤ ꯆꯨꯝꯃꯤ ꯅꯠꯆꯗꯦꯀꯣ, ꯑꯩꯅ ꯄꯥꯝꯖꯕꯗꯨꯅꯦꯀꯣ, ꯅꯟ ꯏꯁꯂꯥꯝ ꯈꯔ ꯌꯥꯎꯔꯛꯄꯒꯤ ꯋꯥꯐꯝꯁꯤꯅ ꯑꯃ, ꯑꯗꯨꯒ ꯑꯩꯈꯣꯏꯒꯤ ꯄꯣꯂꯤꯇꯤꯀꯦꯜꯒꯤ ꯍꯦꯚꯤ ꯋꯦꯠ ꯂꯤꯗꯔꯅꯤ ꯁꯤ, ꯃꯥ ꯔꯥꯖ꯭ꯌ ꯁꯚꯥꯒꯤ ꯑꯃ ꯑꯣꯏꯔꯕꯅꯤꯅꯀꯣ, ꯁꯤꯗ ꯁ꯭ꯋꯥꯏꯒꯤꯗꯤꯀꯣ꯫ ꯁꯤꯅ ꯃꯥꯅ ꯌꯥꯎꯁꯤꯟꯕꯁꯤꯅ ꯃꯤꯉꯣꯟꯗ ꯌꯥꯝ ꯅꯨꯡꯉꯥꯏꯍꯟꯗꯦꯕ꯫ ꯑꯗꯨꯅ ꯌꯥꯔꯒꯗꯤ ꯑꯩ ꯃꯁꯤ ꯃꯣꯏꯁꯨ ꯃꯥꯒꯤ ꯅꯣꯕꯜ ꯗꯤꯁꯤꯖꯟ ꯑꯃ ꯂꯧꯕꯤꯔꯒ ꯄꯥꯉꯜ ꯏꯆꯤꯜ ꯏꯅꯥꯎꯁꯤꯡꯅ ꯅꯨꯡꯇꯤꯒꯤ ꯏꯔꯥꯡ ꯍꯧꯔꯤꯁꯦ, ꯃꯁꯤꯒꯨꯝꯕ ꯍꯧꯗꯅꯕ ꯍꯣꯠꯅꯃꯤꯟꯅꯁꯤ꯫ ꯑꯗꯨꯅ ꯑꯩꯈꯣꯏꯒꯤ NRCꯒꯤ ꯃꯇꯥꯡꯗ ꯁ꯭ꯇꯦꯠ ꯒꯣꯔꯃꯦꯟꯅ ꯁꯞꯄꯣꯔꯠ ꯇꯧꯋꯦ ꯍꯥꯏꯕꯁꯤꯃꯇꯪꯒ ꯑꯩ ꯁꯞꯄꯣꯔꯠ ꯇꯧꯕꯁꯤ ꯇꯧꯕꯤꯔꯣ, ꯁꯞꯄꯣꯔꯠꯇꯨꯒꯤ ꯃꯊꯛꯇ ꯗꯥꯏꯇ ꯂꯧꯕꯤꯔꯣ꯫ ꯑꯩꯈꯣꯏꯅ ꯀꯝꯄꯤꯇꯦꯟ ꯑꯣꯊꯣꯔꯤꯇꯤ ꯑꯣꯏꯔꯅꯤ, ꯑꯩꯈꯣꯏꯅ ꯑꯦꯄ꯭ꯔꯣꯄ꯭ꯔꯤꯌꯦꯠ ꯑꯣꯊꯣꯔꯤꯇꯤ ꯑꯣꯏꯔꯒ ꯅꯝꯗꯅ NRCꯁꯦ ꯆꯠꯅꯔꯒ ꯃꯅꯤꯄꯨꯔ ꯃꯤꯌꯥꯝꯒꯤ ꯑꯄꯥꯝꯕ ꯆꯠꯅꯅꯤ, ꯑꯗꯨꯒ ꯑꯩꯈꯣꯏꯒꯤ ꯌꯦꯜꯍꯧꯃꯤ ꯅꯠꯇꯕ ꯏꯂꯤꯒꯦꯜ ꯏꯃꯤꯒ꯭ꯔꯦꯟ ꯈꯟꯗꯣꯛꯀꯅꯤ ꯍꯥꯏꯕ ꯋꯥꯐꯝꯁꯦ, ꯃꯁꯤꯒꯤ ꯐꯤꯔꯦꯞꯁꯦ ꯂꯧꯕꯤꯌꯨ ꯍꯥꯏꯕ ꯋꯥꯐꯝꯁꯦ ꯈꯔ ꯊꯝꯖꯅꯤꯡꯉꯤ ꯑꯍꯥꯟꯕꯒꯤ꯫ ꯊꯥꯒꯠꯆꯔꯤ ꯑꯣꯖꯥ꯫ ꯑꯩ ꯄꯥꯕꯨꯡꯗ